Everyone, welcome back to my channel, Gitanjali Story Time in Manipuri. ꯑꯩꯒꯤꯁꯦ ꯆꯦꯅꯦꯜꯁꯦ ꯃꯌꯥꯝꯅ ꯅꯨꯡꯁꯤꯕꯤꯕꯗꯒꯤ, ꯍꯥꯏꯗꯤ ꯁꯕꯁꯀ꯭ꯔꯥꯏꯕ ꯃꯌꯥꯝ ꯇꯧꯕꯤꯕꯗꯒꯤ, ꯑꯇꯦꯟꯕ ꯃꯇꯝꯁꯤꯗ 20K ꯌꯧꯔꯦ꯫ So thank you so much everyone and congratulations to me. ꯌꯥꯝ ꯍꯔꯥꯎꯋꯦ꯫ ꯍꯥꯏꯅ, ꯍꯥꯏꯗꯤ ꯌꯥꯝ ꯊꯥꯖꯗꯦ ꯃꯌꯥꯝꯅ ꯑꯩꯒꯤ ꯋꯥꯔꯤ ꯐꯣꯔꯃꯦꯠꯁꯦ ꯁꯨꯛ ꯌꯥꯝꯅ ꯅꯨꯡꯁꯤꯕꯤꯒꯅꯤ, ꯁꯨꯛ ꯌꯥꯝꯅ ꯅꯨꯡꯁꯤꯕ ꯄꯤꯕꯤꯒꯅꯤ ꯍꯥꯏꯕꯁꯦ ꯑꯩ ꯊꯥꯖꯔꯨꯗꯦ꯫ ꯑꯗꯨꯕꯨ ꯉꯁꯤꯗꯤ ꯌꯥꯝ ꯍꯔꯥꯎꯔꯦ꯫ ꯈꯪꯗꯦ, ꯌꯥꯝꯅ ꯅꯨꯡꯉꯥꯏꯕ, ꯌꯥꯝ ꯍꯔꯥꯎꯕ ꯌꯥꯝ ꯄꯣꯛꯑꯦ꯫ ꯑꯗꯨꯅ ꯍꯣꯔꯦꯟꯗꯤ ꯏꯟꯖꯥꯡ ꯑꯍꯥꯎꯕ ꯑꯃꯁꯨ ꯆꯥꯔꯒꯦ꯫ ꯑꯗꯣ, thank you so much everyone, please keep supporting me. ꯑꯗꯨ ꯑꯩꯁꯨ ꯌꯥꯔꯤꯃꯈꯩ ꯋꯥꯔꯤꯁꯦ ꯅꯨꯡꯇꯤꯒꯤ ꯍꯥꯞꯄꯗꯤ ꯍꯦꯛꯇ ꯉꯝꯗꯦ, ꯑꯩ ꯁꯦꯡꯅ ꯍꯥꯏꯖꯒꯦ ꯑꯗꯨꯃꯗꯤꯀꯣ, ꯅꯨꯡꯇꯤꯒꯤ ꯍꯥꯞꯄꯁꯦ ꯍꯦꯛꯇ ꯉꯝꯍꯧꯗꯦ꯫ ꯑꯗꯣ ꯅꯣꯡꯃ ꯀꯥꯜꯂꯒ ꯅꯣꯡꯃ ꯍꯥꯞꯄ ꯉꯝꯅꯕ ꯀꯟꯅ ꯍꯣꯠꯅꯒꯦꯅ ꯇꯧꯖꯔꯦ꯫ ꯑꯩ ꯍꯣꯠꯅꯕ ꯉꯝꯕꯁꯨ ꯑꯣꯏꯖꯒꯦ꯫ ꯑꯗꯣ ꯃꯌꯥꯝꯅ ꯁꯨꯃꯥꯏꯅ ꯑꯗꯨꯝ ꯅꯨꯡꯁꯤꯕ ꯑꯗꯨꯝ ꯄꯤꯕꯤꯌꯣ, ꯍꯥꯏꯕꯗꯤ ꯑꯩꯒꯤ ꯆꯦꯅꯦꯜꯁꯦ ꯑꯗꯨꯝ ꯁꯞꯄꯣꯔꯠ ꯇꯧꯕꯤꯌꯣ꯫ ꯑꯗꯣ ꯃꯌꯥꯝꯒꯤ, ꯍꯥꯏꯗꯤ, ꯑꯩꯉꯣꯟꯗ, ꯑꯩꯒꯤꯗ ꯋꯥꯔꯤꯁꯦ ꯔꯤꯀ꯭ꯋꯦꯁ ꯃꯌꯥꯝ ꯇꯧꯔꯛꯑꯦꯀꯣ꯫ ꯌꯥꯝ ꯍꯔꯥꯎꯋꯦ ꯃꯌꯥꯝꯅ ꯄꯥꯝꯗꯅ ꯑꯩꯒꯤ ꯐꯣꯔꯃꯦꯠꯁꯦ ꯔꯤꯀ꯭ꯋꯦꯁ ꯇꯧꯕꯤꯔꯛꯏꯅꯦ꯫ ꯑꯗꯣ ꯋꯥꯔꯤꯁꯦ ꯍꯥꯟꯅ ꯑꯩꯁꯦ, ꯍꯥꯏꯗꯤ, ꯉꯁꯤ ꯃꯌꯥꯝꯅ ꯔꯤꯀ꯭ꯋꯦꯁ ꯇꯧꯔꯒ ꯍꯦꯛꯇ, ꯍꯥꯏꯗꯤ, ꯅꯦꯛꯁ ꯇꯥꯏꯝꯗ ꯂꯤꯕꯁꯦ ꯍꯦꯛꯇ ꯉꯝꯗꯦ꯫ ꯑꯩꯅ ꯋꯥꯔꯤꯗꯨꯃ ꯂꯤꯕ ꯄꯥꯕ ꯃꯇꯝꯗ ꯑꯩꯁꯦ ꯅꯨꯃꯤꯠ ꯅꯤꯅꯤ ꯍꯨꯝꯅꯤꯃꯨꯛ ꯆꯪꯉꯒ ꯑꯃꯨꯛ ꯋꯥꯔꯤꯁꯦ ꯑꯇꯣꯞꯄ ꯃꯤꯅ ꯂꯤꯈꯤꯕ ꯋꯥꯔꯤ ꯑꯣꯏꯔꯒꯗꯤ ꯌꯥꯝ ꯂꯥꯏꯀꯣ, ꯍꯥꯏꯕꯗꯤ ꯑꯩꯉꯣꯟꯗ ꯋꯥꯔꯤꯗꯣ ꯀꯗꯥꯏꯗꯒꯤꯅꯣ ꯈꯣꯠꯄꯅꯣꯅ꯫ ꯑꯗꯨꯅ ꯑꯃꯨꯛ ꯑꯗꯨ ꯃꯌꯥꯝꯗꯣ ꯑꯃꯨꯛ ꯊꯤꯔꯅꯤ꯫ ꯑꯩꯒꯤ ꯋꯥꯔꯤꯁꯦ ꯑꯅꯝꯕ, ꯁ꯭ꯄꯦꯁꯦꯜꯂꯤ ꯃꯤꯁꯇꯔ ꯕꯣꯂꯟ ꯍꯥꯏꯅ ꯑꯃ ꯂꯩꯕꯗꯣ, ꯃꯉꯣꯟꯗꯒꯤ ꯋꯥꯔꯤꯁꯤꯡꯁꯦ ꯑꯅꯝꯕ ꯑꯩꯅ ꯂꯧꯖꯕꯅꯤ꯫ ꯑꯗꯨꯒ ꯃꯤꯁꯇꯤꯔꯤꯌꯁ ꯍꯨꯛ ꯍꯥꯏꯅ ꯑꯃꯒ ꯂꯩ꯫ ꯑꯩꯁꯦ ꯑꯅꯝꯕꯅ ꯃꯤ ꯃꯥꯡꯈꯤꯕ, ꯀ꯭ꯔꯥꯏꯝꯒꯨꯝꯕ, ꯔꯤꯌꯦꯜ ꯁ꯭ꯇꯣꯔꯤꯗꯅꯤꯀꯣ, ꯑꯗꯨꯒꯨꯝꯕ ꯉꯥꯛꯇ ꯑꯣꯏꯅ ꯑꯩꯒꯤ ꯆꯦꯅꯦꯜꯁꯦ ꯂꯤꯖꯒꯦ꯫ ꯑꯗꯨꯅ ꯃꯌꯥꯝꯅ ꯃꯨꯚꯤꯒꯤ ꯋꯥꯔꯤ ꯍꯟꯗꯣꯔꯛꯑꯣ ꯍꯥꯏꯕꯗꯣ, ꯑꯩ ꯑꯗꯨꯗꯣ ꯑꯩ ꯍꯩꯇꯦ꯫ ꯑꯗꯨꯃꯗꯤ ꯁꯥꯎꯕ, ꯋꯥꯔꯧꯕꯤꯒꯅꯣ꯫ ꯃꯨꯚꯤꯒꯤ ꯍꯟꯗꯣꯛꯄ, ꯑꯗꯒꯤ ꯂꯞ ꯁ꯭ꯇꯣꯔꯤꯒꯨꯝꯕ ꯍꯪꯉꯛꯄ, ꯑꯗꯨ ꯂꯞ ꯁ꯭ꯇꯣꯔꯤ ꯑꯣꯏꯔꯒꯁꯨ ꯀ꯭ꯔꯥꯏꯝꯒꯤ ꯑꯁꯦꯡꯕ ꯊꯣꯛꯑꯒꯗꯤ, ꯍꯣꯏ, ꯃꯦꯕꯤ ꯑꯩ ꯀꯩꯒꯨꯝꯕ ꯐꯪꯉꯒꯗꯤ ꯂꯤꯖꯔꯛꯀꯦ꯫ ꯑꯗꯣ ꯃꯨꯚꯤꯒꯤ ꯋꯥꯔꯤꯗꯤ ꯑꯩ ꯂꯤꯖꯗꯦ꯫ ꯑꯗꯨꯒ ꯋꯥꯔꯤ ꯐꯤꯛꯁꯟꯒꯨꯝꯕꯁꯨ ꯑꯩ ꯋꯥꯔꯤꯁꯦ ꯂꯤꯖꯗꯦ, ꯍꯥꯏꯕꯗꯤ ꯑꯩꯅ ꯄꯥꯝꯗꯕꯅꯤꯅ ꯂꯤꯕ ꯍꯩꯔꯣꯏ, ꯑꯩꯅ ꯑꯄꯥꯝꯕꯗꯣ ꯑꯣꯏꯅ ꯂꯤꯕꯗꯨꯅ ꯍꯦꯟꯅ ꯃꯤꯗꯁꯨ ꯅꯨꯡꯉꯥꯏꯕ ꯐꯥꯎꯒꯗ꯭ꯔꯥ ꯍꯥꯏꯅ ꯑꯩꯅ ꯈꯟꯖꯩ꯫ ꯑꯗꯣ ꯉꯁꯤꯁꯦ ꯌꯥꯝꯅꯁꯨ ꯍꯔꯥꯎꯔꯦ꯫ ꯑꯗꯣ ꯋꯥꯔꯤ ꯑꯃꯁꯨ ꯂꯤꯊꯔꯒꯦ꯫ ꯋꯥꯔꯤꯁꯦ ꯃꯤ ꯃꯥꯡꯈꯤꯕꯒꯤ ꯋꯥꯔꯤꯅꯤ꯫ ꯑꯩꯁꯦ ꯑꯅꯝꯕꯅ ꯁꯤꯒꯤ ꯋꯥꯔꯤꯒꯨꯝꯕꯁꯤꯅ ꯍꯦꯟꯅ ꯏꯟꯇꯔꯦꯁ ꯑꯣꯏꯕꯒꯤ ꯂꯤꯊꯣꯔꯛꯑꯀꯥꯟꯗ ꯍꯦꯛꯇ ꯈꯪꯗꯦ, ꯅꯨꯡꯉꯥꯏꯕ ꯐꯥꯎꯋꯦ꯫ ꯑꯗꯨꯗꯨꯅ ꯑꯇꯣꯞꯄ, ꯑꯗꯨꯒ ꯌꯥꯝꯅ ꯐꯦꯃꯁ ꯑꯣꯏꯕ, ꯌꯥꯝꯅ ꯄꯣꯄꯨꯂꯔ ꯑꯣꯏꯕ ꯑꯗꯨꯒꯨꯝꯕ ꯋꯥꯔꯤ ꯃꯌꯥꯝ, ꯑꯩꯁꯨ ꯃꯅꯤꯄꯨꯔꯒꯤ ꯋꯥꯔꯤ ꯂꯤꯕ ꯆꯦꯅꯦꯜ ꯈꯔ ꯃꯌꯥꯝꯅ ꯁꯨꯃꯥꯏꯅ ꯂꯤꯌꯨꯅꯦ, ꯁꯨꯃꯥꯏꯅ ꯂꯤꯌꯨꯅꯦ ꯀꯥꯏ ꯍꯥꯏꯔꯨꯕꯗꯒꯤ ꯊꯤꯒꯠꯂꯒ ꯌꯦꯡꯕꯗ ꯈꯔ ꯃꯣꯏꯒꯤ ꯈꯔ ꯇꯥꯖꯩ꯫ ꯑꯗ ꯃꯣꯏꯅ ꯂꯤꯕ ꯋꯥꯔꯤꯁꯤꯒ ꯑꯩꯒꯗꯤ ꯍꯣꯏ ꯃꯥꯟꯅꯔꯣꯏ꯫ ꯑꯩ ꯃꯣꯏꯒꯤꯅ ꯃꯁꯛ ꯌꯥꯎꯗꯕꯤꯗ ꯃꯨꯚꯤ ꯑꯣꯏꯅ, ꯚꯤꯗꯤꯑꯣ ꯑꯣꯏꯅ ꯇꯧꯕ ꯑꯅꯝꯕ ꯑꯣꯏꯅ ꯇꯥꯏ꯫ ꯑꯗꯣ ꯚꯤꯗꯤꯑꯣ ꯃꯨꯚꯤꯁꯤꯡꯗꯣ ꯌꯥꯝꯅꯁꯨ ꯏꯟꯇꯔꯅꯦꯠꯇꯒꯤ ꯂꯧꯊꯣꯛꯄ ꯌꯥꯗꯦ꯫ ꯀꯣꯄꯤꯔꯥꯏꯠꯀꯤ ꯀ꯭ꯂꯦꯝ ꯂꯥꯛꯑꯒꯗꯤ ꯆꯦꯅꯦꯜꯁꯦ ꯃꯣꯏꯅ ꯕ꯭ꯂꯣꯛ ꯇꯧꯕ ꯈꯣꯠꯄꯒꯤꯁꯨ ꯂꯩ꯫ ꯑꯗꯨꯅ ꯃꯌꯥꯝꯅ ꯚꯤꯗꯤꯑꯣꯒ ꯐꯣꯇꯣꯒꯗꯣ ꯑꯩꯁꯨ ꯌꯥꯝ ꯍꯥꯞꯅꯤꯡꯉꯤꯀꯣ, ꯍꯥꯏꯗꯤ ꯑꯁꯦꯡꯕ ꯑꯐꯪꯕꯉꯩꯗꯤ ꯑꯩꯁꯨ ꯍꯥꯞꯄꯦ, ꯕꯠ ꯍꯥꯏꯗꯤ ꯐꯪꯗ꯭ꯔꯀꯥꯟꯗꯗꯤ ꯑꯩꯅ ꯚꯤꯗꯤꯑꯣꯗꯣ ꯂꯩꯔꯒ, ꯑꯣꯅꯔꯗꯒꯤ ꯂꯩꯔꯒ ꯚꯤꯗꯤꯑꯣ ꯁꯦꯝꯕ ꯑꯃ, ꯑꯗꯨꯒꯨꯝꯕ ꯅꯠꯇꯅ ꯚꯤꯗꯤꯑꯣꯒ ꯐꯣꯇꯣꯒꯁꯨ ꯄꯨꯡꯍꯥꯞꯇ ꯍꯥꯞꯄ ꯌꯥꯗꯦ꯫ ꯑꯗꯨꯗꯨꯅ ꯑꯩꯁꯦ ꯃꯌꯥꯝꯅ ꯅꯁꯛ ꯌꯦꯡꯅꯤꯡꯗꯦ, ꯚꯤꯗꯤꯑꯣꯗꯣ ꯑꯣꯏꯅ ꯍꯥꯞꯄꯨ ꯈꯣꯠꯂꯨ ꯀꯥꯏꯅ ꯍꯥꯏꯔꯛꯑꯦ꯫ ꯑꯗꯣ I am so sorry. ꯑꯩ ꯍꯥꯏꯗꯤ ꯚꯤꯗꯤꯑꯣ, ꯑꯩꯒꯤ ꯐꯣꯔꯃꯦꯠ, ꯑꯩꯒꯤ ꯁ꯭ꯇꯣꯔꯤ ꯇꯦꯂꯤꯡ ꯐꯣꯔꯃꯦꯠꯁꯦ ꯔꯦꯗꯤꯑꯣ ꯄꯥꯎꯁꯨ ꯅꯠꯇꯕꯅꯤꯅ, ꯍꯦꯛꯇ ꯑꯩꯈꯣꯏꯒꯤ ꯈꯪꯗꯦ, ꯀꯩꯅꯣ, ꯕꯣꯏꯒ ꯀꯣꯂꯣꯝꯒ ꯄꯨꯊꯣꯛꯑꯒ ꯄꯥꯕꯁꯨ ꯍꯦꯛ ꯄꯥꯗꯕꯗ ꯃꯌꯥꯝꯅ ꯇꯥꯅꯤꯡꯗꯕ ꯃꯤ ꯍꯣꯏ ꯌꯥꯎꯏꯀꯣ꯫ ꯀꯩꯁꯨ ꯀꯥꯏꯗꯦ, ꯍꯣꯏ, ꯃꯤꯑꯣꯏꯕ ꯍꯥꯏꯕꯁꯦ ꯅꯨꯡꯁꯤꯕ ꯉꯥꯛꯇ ꯂꯣꯏꯅ ꯐꯪ ꯌꯥꯄꯣꯠꯇꯦ, ꯅꯨꯡꯁꯤꯕ ꯑꯃ ꯅꯨꯡꯁꯤꯗꯕ ꯑꯃ ꯍꯥꯏꯕꯗꯨꯅꯦ꯫ ꯑꯗꯨꯗꯤꯀꯣ, ꯑꯩꯒꯤ ꯆꯦꯅꯦꯜꯁꯤꯗ ꯆꯪꯕꯤꯔꯛꯑꯒꯗꯤ ꯑꯩꯒꯤ ꯋꯥꯔꯤꯁꯦ ꯑꯅꯝꯕꯅ ꯀ꯭ꯔꯥꯏꯝ, ꯍꯣꯔꯔ, ꯃꯤꯁꯇꯤꯔꯤꯌꯁ ꯑꯣꯏꯕ, ꯑꯗꯨꯒ ꯑꯗꯨꯒꯨꯝꯕ ꯋꯥꯔꯤ ꯉꯥꯛꯇ ꯑꯣꯏꯅ ꯑꯣꯏꯒꯅꯤ꯫ ꯑꯗꯨꯒ ꯑꯗꯨꯁꯨ, ꯑꯗꯨꯒ everything will be real story ꯀꯣ, ꯔꯤꯌꯦꯜ ꯂꯥꯏꯐꯀꯤ ꯁ꯭ꯇꯣꯔꯤꯒꯨꯝꯕ, ꯔꯤꯌꯦꯜ ꯊꯣꯛꯈꯤꯕ ꯈꯕꯔꯗ ꯄꯥꯎꯗ ꯌꯥꯎꯕ ꯑꯗꯨꯒꯨꯝꯕ꯫ ꯑꯗꯨꯒ ꯌꯥꯝꯅ ꯄꯣꯄꯨꯂꯔ ꯑꯣꯏꯗꯕ, ꯍꯥꯏꯕꯗꯤ ꯋꯥꯔꯤꯗꯨꯗꯤ ꯌꯥꯝꯅ ꯄꯥꯔꯀꯥꯟꯗꯗꯤ ꯌꯥꯝ ꯊꯤꯅ ꯑꯁꯨꯃꯥꯏꯅꯕꯨ ꯊꯣꯛꯄ ꯑꯣꯏꯔꯦ ꯍꯥꯏꯅ ꯑꯩꯁꯨ ꯌꯥꯝ ꯈꯜꯂꯦ꯫ ꯑꯩꯗꯤ ꯅꯍꯥꯟꯈꯩ ꯈꯪꯗꯦ, ꯑꯩꯅ ꯈꯕꯔꯒꯨꯝꯕ, ꯃꯨꯚꯤꯒꯨꯝꯕ ꯌꯥꯝꯅ ꯁꯦꯝꯕ, ꯁꯤꯅꯦꯃꯥꯒꯨꯝꯕ ꯌꯦꯡꯉꯨꯔꯀꯥꯟꯗ, ꯑꯣ, ꯁꯨꯃꯥꯏꯅ ꯂꯩꯕ ꯑꯣꯏꯔꯦ ꯀꯥꯏꯅ ꯈꯪꯕꯩ ꯋꯥꯅꯤ꯫ ꯕꯠ ꯑꯩꯅ ꯂꯤꯖꯔꯤꯕ ꯋꯥꯔꯤꯁꯤꯗꯤ ꯑꯃꯦꯔꯤꯀꯥꯒꯤ ꯋꯥꯔꯤ ꯑꯣꯏꯅ ꯑꯅꯝꯕ 90%ꯗꯤ ꯑꯃꯦꯔꯤꯀꯥꯗ ꯑꯣꯏꯒꯅꯤ꯫ Because I am based in US, ꯑꯗꯨꯒ ꯑꯩ ꯍꯧꯖꯤꯛ USꯇ ꯂꯩꯖꯕꯅꯤꯅ ꯑꯩꯁꯦ USꯀꯤ ꯋꯥꯔꯤꯁꯤꯡ, ꯃꯣꯏ ꯁꯤꯁꯦ ꯌꯥꯝꯅ ꯐꯦꯁꯤꯅꯦꯇꯤꯡ ꯑꯣꯏꯕꯒꯤ ꯑꯩꯅ ꯋꯥꯔꯤꯁꯦ ꯂꯤꯖꯕꯅꯤ꯫ ꯑꯗꯣ ꯏꯟꯗꯤꯌꯥꯒꯤ ꯋꯥꯔꯤꯁꯦ ꯑꯅꯝꯕꯅ ꯑꯩꯅ ꯏꯟꯇꯔꯅꯦꯠꯇ ꯌꯦꯡꯕꯗ ꯌꯥꯝ ꯋꯥꯏꯌꯦ ꯐꯪꯕ ꯃꯦꯇꯤꯔꯤꯌꯦꯜꯁꯦ꯫ ꯁꯦꯡ ꯁꯦꯡꯅ ꯖꯔꯅꯦꯜ ꯃꯣꯏꯅ ꯈꯕꯔꯗ ꯌꯥꯎꯔꯤꯕ ꯈꯣꯠꯂꯤꯕꯁꯤꯡꯁꯦ ꯑꯁꯤ ꯄꯥꯕꯗ, ꯌꯦꯡꯕꯗ ꯋꯥꯔꯤꯁꯤꯡꯗꯣ ꯐꯪꯗꯦ ꯑꯅꯝꯕꯅ꯫ ꯑꯗꯨꯒ USꯀꯤꯗꯤ ꯋꯥꯔꯤꯁꯤꯡꯁꯦ ꯂꯣꯏꯅꯃꯛ ꯐꯪꯉꯦ꯫ ꯑꯅꯝꯕꯅ ꯑꯥꯔꯇꯤꯀꯜ ꯑꯃꯈꯛ ꯑꯣꯏꯕꯁꯦ ꯊꯤꯕ ꯌꯥꯝꯅ ꯂꯥꯏ꯫ ꯑꯗꯨꯗꯨꯅ ꯑꯩꯁꯨ ꯃꯇꯝꯗꯣ ꯆꯪꯗꯅꯕ ꯋꯥꯔꯤꯁꯦ ꯃꯌꯥꯝꯒꯤ ꯑꯣꯏꯅ, ꯍꯥꯏꯗꯤ ꯑꯩꯅ ꯇꯥꯅꯤꯡꯉꯨꯕꯗꯣ ꯃꯌꯥꯝꯁꯨ ꯇꯥꯅꯤꯡꯉꯝꯒꯗꯧꯕ ꯃꯥꯜꯂꯦ ꯍꯥꯏꯅ ꯈꯜꯂꯒ ꯑꯩꯅ ꯑꯅꯝꯕ ꯇꯣꯄꯤꯛꯁꯦ ꯈꯜꯂꯒ ꯂꯤꯖꯕꯅꯤ꯫ ꯑꯗꯨ ꯃꯌꯥꯝ, ꯍꯣꯏ, ꯔꯤꯀ꯭ꯋꯦꯁ ꯇꯧꯔꯛꯄꯁꯤꯡꯗꯣ ꯁꯥꯎꯅꯤꯡꯉꯝꯒꯅꯤꯀꯣ, ꯑꯩꯅ ꯂꯤꯕꯗꯕꯗꯣ ꯋꯥꯔꯧꯔꯝꯕ ꯌꯥꯏ, ꯕꯠ ꯋꯥꯔꯧꯕꯤꯒꯅꯨ꯫ ꯑꯩꯁꯨ ꯑꯩꯅ ꯀꯔꯤꯒꯨꯝꯕ ꯇꯣꯄꯤꯛꯇꯣ ꯆꯠꯂꯨꯔꯒ ꯌꯦꯡꯉꯀꯥꯟꯗ ꯌꯥꯝꯅ ꯒ꯭ꯔꯥꯐꯤꯛ ꯑꯣꯏꯔꯒꯗꯤ ꯑꯃꯨꯛ ꯑꯩꯅ ꯂꯤꯕꯁꯨ ꯅꯨꯡꯉꯥꯏꯖꯗꯦ꯫ ꯍꯥꯏꯕꯗꯤ ꯋꯥꯍꯩ ꯋꯥꯇꯥ ꯁꯤꯖꯤꯟꯅꯕꯗ ꯅꯨꯡꯉꯥꯏꯔꯣꯏꯗꯧꯕ, ꯑꯩꯉꯣꯟꯗ ꯇꯥꯕꯗ ꯅꯨꯡꯉꯥꯏꯔꯣꯏꯗꯧꯕ ꯋꯥꯔꯤ ꯑꯣꯏꯔꯒꯗꯤ ꯑꯩꯁꯨ ꯋꯥꯔꯤꯗꯨ ꯂꯤꯕ ꯅꯨꯡꯉꯥꯏꯇꯕꯅꯤꯅ ꯂꯤꯖꯗꯔꯦꯀꯣ꯫ ꯑꯗꯨꯗꯨꯅ ꯃꯌꯥꯝ ꯋꯥꯔꯧꯕꯤꯒꯅꯨ꯫ ꯑꯩꯒꯤꯁꯦ ꯑꯩꯅ ꯉꯝꯃꯤꯉꯩ ꯃꯌꯥꯝꯅ ꯔꯤꯀ꯭ꯋꯦꯁꯁꯤꯡꯗꯣ ꯑꯩ ꯑꯗꯨꯝ ꯅꯣꯠ ꯇꯧꯔ ꯊꯝꯃꯦ꯫ ꯑꯗꯨꯒ ꯑꯩꯅ ꯁꯤ ꯂꯤꯕ ꯌꯥꯕ꯭ꯔꯥ ꯌꯥꯗꯕ꯭ꯔꯥ, ꯃꯥꯏ ꯃꯦꯇꯤꯔꯤꯌꯦꯜ ꯏꯟꯇꯔꯅꯦꯠꯇ ꯀꯌꯥꯝ ꯐꯪꯉꯤ ꯀꯌꯥꯝ ꯐꯪꯗꯦ, ꯑꯩꯅ ꯂꯤꯔꯀꯥꯟꯗ ꯋꯥꯔꯤꯁꯦ ꯃꯌꯥꯝꯅ ꯇꯥꯅꯤꯡꯒꯗ꯭ꯔꯥ ꯇꯥꯅꯤꯡꯉꯣꯏꯗ꯭ꯔꯥ, ꯍꯥꯏꯗꯤ ꯑꯩꯅ ꯂꯤꯕꯒꯤ ꯑꯩꯒꯤ ꯀꯔꯤ ꯍꯥꯏꯇꯥꯔꯦ, ꯁ꯭ꯇꯥꯏꯜ ꯍꯥꯏꯒꯗ꯭ꯔꯥ, ꯁꯤꯗ ꯑꯩꯅ ꯁꯤ ꯋꯥꯔꯤꯁꯦ ꯂꯤꯔꯛꯄꯗ ꯃꯤꯅ ꯄꯥꯝꯒꯗ꯭ꯔꯥ, ꯇꯥꯅꯤꯡꯒꯗ꯭ꯔꯥ ꯇꯥꯅꯤꯡꯉꯣꯏꯗ꯭ꯔꯥ ꯍꯥꯏꯅ ꯌꯥꯝꯅ ꯈꯜꯂꯦ꯫ ꯑꯩꯁꯨ ꯈꯜꯂꯒ ꯋꯥꯔꯤꯁꯤꯡꯁꯦ ꯑꯅꯝꯕꯅ ꯂꯤꯖꯕꯅꯤ꯫ ꯑꯗꯨ ꯂꯥꯏꯕꯛ ꯐꯕꯗꯒꯤ ꯃꯌꯥꯝꯅꯁꯨ ꯌꯥꯝꯅ ꯅꯨꯡꯁꯤ ꯅꯨꯡꯁꯤꯕ, ꯌꯥꯝꯅ ꯅꯨꯡꯉꯥꯏꯕ ꯄꯥꯎ ꯑꯗꯨꯝ ꯀꯃꯦꯟ ꯏꯕꯤꯔꯛꯑꯦ꯫ ꯌꯥꯝ ꯅꯨꯡꯉꯥꯏꯖꯩ꯫ ꯑꯩꯁꯨ ꯀꯃꯦꯟꯁꯤꯡꯗꯣ ꯄꯥꯔꯒ ꯌꯥꯝ ꯍꯔꯥꯎꯖꯩ꯫ ꯑꯃꯨꯛ ꯀꯃꯦꯟꯁꯤꯡꯗꯣ ꯅꯨꯡꯉꯥꯏꯕ, ꯑꯐꯕ ꯃꯌꯥꯝꯗꯣ ꯄꯥꯔꯒ ꯋꯥꯔꯤꯁꯦ ꯑꯃꯨꯛ ꯅꯧꯅ ꯑꯃꯨꯛ ꯑꯅꯧꯕ ꯑꯃꯨꯛ ꯂꯤꯒꯦ ꯀꯥꯏꯅꯒ ꯑꯩꯁꯦ ꯈꯜꯂꯒ ꯑꯃꯨꯛ, ꯍꯥꯏꯗꯤ, ꯑꯦꯅꯔꯖꯤ ꯌꯥꯎꯕꯗꯣ ꯑꯗꯨꯃꯥꯏꯅ ꯇꯧꯋꯦ꯫ ꯑꯗꯨꯒ ꯕꯦꯗ ꯀꯃꯦꯟꯁꯨ ꯃꯌꯥꯝ ꯌꯥꯎꯔꯛꯑꯦ꯫ ꯑꯗꯨꯕꯨꯗꯤ ꯀꯩꯁꯨ ꯀꯥꯏꯗꯦ, ꯍꯥꯏꯗꯤ ꯃꯤꯃꯥꯡ ꯊꯣꯛꯂꯛꯑꯗꯤ ꯀꯩꯅꯣ ꯑꯗꯨꯝ ꯐꯩ, ꯍꯥꯏꯗꯤ ꯑꯗꯨꯝ ꯑꯩꯕꯨ ꯅꯨꯡꯁꯤꯗꯕ ꯑꯗꯨꯝ ꯌꯥꯎꯔꯛꯀꯅꯤ꯫ ꯑꯩꯒꯤ ꯍꯥꯏꯗꯤ ꯁ꯭ꯇꯥꯏꯜꯁꯦ ꯄꯥꯝꯗꯕ, ꯍꯥꯏꯗꯤ ꯃꯤꯑꯣꯏꯕꯅꯤ, ꯂꯣꯏꯅꯃꯛ ꯄꯥꯝꯕꯗꯤ ꯑꯣꯏꯔꯣꯏ꯫ ꯑꯗꯨꯗꯨꯅ ꯀꯩꯁꯨ ꯀꯥꯏꯗꯦ, ꯑꯗꯨꯝ ꯄꯤꯕꯤꯔꯛꯑꯣ ꯀꯃꯦꯟ꯫ ꯊꯤꯅ ꯉꯥꯡꯉꯛꯀꯦꯔꯥ, ꯐꯖꯅ ꯉꯥꯡꯒꯦꯔꯥ, everyone is welcome꯫ ꯑꯗꯣ ꯌꯥꯔꯒꯗꯤ ꯋꯥꯍꯩ ꯋꯥꯇꯥ ꯑꯀꯥꯝꯄꯦꯠ ꯁꯤꯖꯤꯟꯅꯕꯤꯔꯛꯀꯅꯣ ꯉꯥꯡꯕꯗ꯫ ꯑꯩꯒꯤꯁꯨ ꯑꯩꯒꯤ ꯐꯦꯃꯤꯂꯤ ꯑꯃ ꯂꯩꯔꯤꯕꯅꯤ, ꯑꯩꯒꯤ ꯏꯃꯥꯟꯅꯕ, ꯑꯩꯒꯤ ꯏꯃꯥꯟꯅꯕꯤ, ꯑꯩꯒꯤ ꯐ꯭ꯔꯦꯟ ꯁꯔꯀꯜꯁꯤꯡ ꯂꯩꯔꯤꯅꯤ꯫ ꯑꯗꯨꯗꯨꯅ ꯃꯣꯏꯅ ꯄꯥꯈ꯭ꯔꯒ ꯈꯣꯠꯈ꯭ꯔꯒ, ꯍꯥꯏꯗꯤ ꯅꯣꯏ, ꯍꯥꯏꯗꯤ ꯃꯩꯇꯩ ꯃꯆꯥꯁꯤꯡꯁꯦ ꯍꯧꯖꯤꯛ ꯐꯥꯎꯕ ꯁꯨꯃꯥꯏꯅ ꯉꯥꯡꯕ꯭ꯔꯥ ꯈꯣꯠꯄ꯭ꯔꯥ ꯀꯥꯏꯅꯒ ꯈꯟꯕꯗꯣ ꯅꯨꯡꯉꯥꯏꯇꯦ꯫ ꯑꯩꯒꯤ ꯁꯕꯁꯀ꯭ꯔꯥꯏꯕꯔꯁꯤꯡ, ꯑꯩꯒꯤ ꯚ꯭ꯌꯨꯋꯔꯁꯤꯡꯗꯤ ꯑꯅꯝꯕꯅ ꯂꯣꯏꯅꯃꯛ ꯒ꯭ꯌꯥꯟ ꯇꯥꯏꯌꯦꯅ ꯑꯩꯅꯁꯨ ꯈꯟꯖꯩ꯫ ꯑꯩꯅ ꯒ꯭ꯌꯥꯟ ꯇꯥꯏ ꯃꯌꯥꯝ, ꯃꯤꯁꯤꯡꯁꯦ ꯌꯥꯝ ꯊꯥꯖꯗꯦ ꯁꯨꯃꯥꯏꯅ ꯑꯩꯒꯤ ꯁ꯭ꯇꯣꯔꯤ ꯐꯣꯔꯃꯦꯠꯁꯦ ꯌꯥꯝ ꯁꯞꯄꯣꯔꯠ ꯇꯧꯕꯤ ꯈꯣꯠꯂꯦꯅ ꯑꯩꯅ ꯍꯔꯥꯎ ꯍꯔꯥꯎ ꯃꯌꯥꯝ ꯃꯤ ꯈꯨꯗꯤꯡꯒꯤ ꯋꯥꯔꯤ ꯁꯥꯖꯔꯤꯕꯅꯤ꯫ ꯑꯗꯨ ꯍꯣꯏ, ꯅꯨꯡꯁꯤꯗꯦ ꯈꯣꯠꯇꯦ, ꯄꯥꯝꯗꯦ ꯈꯣꯠꯇꯦꯕꯨꯗꯤ ꯍꯥꯏꯕꯤꯔꯣ, ꯀꯩꯁꯨ ꯀꯥꯏꯗꯦꯀꯣ, ꯃꯤꯒꯤ ꯑꯣꯄꯤꯅꯤꯌꯟ ꯐꯣꯡꯗꯣꯛꯄꯗꯨꯗꯤ꯫ ꯕꯠ ꯑꯀꯥꯝ ꯄꯦꯠꯇꯤ ꯉꯥꯡꯕꯤꯔꯛꯀꯅꯣ꯫ ꯑꯀꯥꯝ ꯄꯦꯠ ꯉꯥꯡꯉꯒꯗꯤ ꯑꯩꯁꯨ ꯃꯤꯑꯣꯏꯕ ꯀꯧꯕꯅꯤꯅ ꯑꯩꯅ ꯑꯃꯨꯛ ꯈꯨꯝꯃꯛꯄ ꯃꯇꯝꯗ ꯑꯃꯨꯛ ꯃꯌꯥꯝ ꯁꯨꯛ ꯅꯨꯡꯉꯥꯏꯔꯣꯏ꯫ ꯍꯥꯏꯔꯛꯄꯁꯨ ꯌꯥꯎꯋꯦ, ꯀꯩꯅꯣꯅꯤ, ꯌꯨꯇ꯭ꯌꯨꯕꯔꯅꯤ ꯀꯥꯏꯅ, ꯁꯛꯇꯥ ꯅꯨꯡꯁꯤꯗꯦ ꯀꯥꯏꯅꯒ, ꯍꯥꯏꯗꯤ ꯃꯤꯉꯣꯟꯗꯨꯗ ꯊꯤꯅ ꯉꯥꯡꯉꯨꯔꯒ, ꯑꯩꯉꯣꯟꯗ ꯊꯤꯅ ꯉꯥꯡꯉꯛꯑꯒ ꯑꯩꯅ, ꯍꯥꯏꯕꯗꯤ ꯋꯥꯍꯩ ꯋꯥꯍꯩ ꯅꯪ ꯇꯥꯅꯤꯡꯗꯦ ꯈꯣꯠꯇꯦꯒ ꯍꯥꯏꯔꯛꯄꯗꯨꯗꯤ, it's okay, ꯑꯩꯁꯨ ꯅꯣꯡ ꯐꯥꯗꯣꯛ ꯃꯤꯉꯣꯟꯗꯁꯨ ꯑꯗꯨꯝ ꯀꯃꯦꯟ ꯇꯧꯔꯨꯕ ꯌꯥꯎꯔꯨꯏꯀꯣ, ꯇꯥꯅꯤꯡꯗꯦ ꯈꯣꯠꯇꯦꯅ꯫ ꯕꯠ ꯑꯀꯥꯝ ꯄꯦꯠ ꯉꯥꯡꯉꯛꯑꯗꯤ, ꯃꯆꯤꯟ ꯊꯤꯕ ꯉꯥꯡꯉꯛꯑꯒꯗꯤ ꯑꯩꯁꯨ ꯑꯗꯨꯝ ꯈꯨꯝꯃꯛꯀꯅꯤ꯫ ꯈꯨꯝꯃꯛꯄ ꯃꯇꯝꯗ, ꯃꯥꯅ ꯍꯣꯏ, ꯃꯥꯏ ꯃꯇꯧ ꯇꯝꯒꯦꯔꯥ ꯇꯝꯃꯣꯏꯒꯦꯔꯥ, ꯃꯥꯅ ꯇꯥꯔꯛꯏꯕ ꯏꯖꯠ ꯑꯗꯨ ꯌꯥꯝꯅ, ꯏꯖꯠ ꯊꯥꯛ ꯌꯥꯝ ꯍꯟꯊꯅ ꯇꯥꯔꯒ ꯉꯥꯡꯉꯛꯄꯗꯣ, ꯑꯗꯨꯗꯒꯤ ꯍꯦꯟꯅ ꯇꯥꯔꯒ ꯑꯃꯨꯛ ꯑꯩꯅ ꯑꯃꯨꯛ ꯈꯨꯝꯃꯛꯄꯁꯨ ꯌꯥꯏ꯫ ꯑꯗꯨꯅ ꯅꯨꯡꯁꯤꯗ꯭ꯔꯒꯗꯤ ꯌꯦꯡꯕꯤꯔꯨꯔꯅꯨ ꯍꯥꯏꯒꯗ꯭ꯔꯥ, ꯀꯔꯤ ꯍꯥꯏꯒꯗ꯭ꯔꯥ, ꯅꯠꯇ꯭ꯔꯒ ꯑꯗꯨꯛ ꯊꯤꯅ ꯆꯤꯟ ꯊꯤꯅꯤꯡꯕ, ꯑꯀꯥꯝ ꯄꯦꯠ ꯉꯥꯡꯅꯤꯡꯉꯒꯗꯤ ꯑꯩ ꯆꯦꯅꯦꯜꯗꯣ ꯑꯗꯨꯝ ꯌꯦꯡꯕꯤꯗ꯭ꯔꯁꯨ ꯀꯩꯁꯨ ꯀꯥꯏꯗꯦ꯫ ꯑꯩꯗꯤ ꯁꯨꯝ ꯃꯌꯥꯝꯒꯤ ꯅꯨꯡꯉꯥꯏꯅꯕ, ꯃꯌꯥꯝꯗ ꯏꯟꯐꯣꯔꯃꯦꯁꯟ ꯑꯣꯏꯅ ꯑꯩꯁꯨ ꯅꯨꯡꯉꯥꯏꯖꯕꯒꯤ ꯑꯩꯅ ꯋꯥꯔꯤꯁꯦ, ꯁꯤꯒꯤ ꯆꯦꯅꯦꯜꯁꯦ ꯍꯥꯡꯖꯈꯤꯕꯅꯤ꯫ ꯑꯗꯨ ꯌꯥꯔꯦ, ꯋꯥꯔꯤ ꯌꯥꯝ ꯁꯥꯡꯃꯟꯈꯔꯦ꯫ Back to the story. ꯑꯁꯤꯒꯤ ꯋꯥꯔꯤꯁꯦ, ꯑꯩꯅ ꯉꯁꯤ ꯂꯤꯔꯤ ꯋꯥꯔꯤꯁꯦ, ꯃꯥꯒꯤ ꯅꯣꯕꯦꯜꯁꯨ ꯂꯩꯕꯅꯦ, ꯚꯦꯅꯤꯁ ꯏꯟꯇꯨ ꯊꯤꯟ ꯑꯦꯌꯔ ꯍꯥꯏꯕ꯭ꯔꯥ ꯀꯩꯅꯣꯃ ꯍꯥꯏꯕꯅꯦ꯫ ꯁꯤꯒꯤ ꯀꯩꯅꯣꯁꯦ ꯑꯩꯅ ꯍꯥꯏꯐꯦꯠ ꯃꯣꯏꯒꯤ ꯄꯥꯔꯨꯔꯀꯥꯟꯗ ꯌꯥꯝ ꯅꯨꯡꯉꯥꯏꯕ, ꯑꯩꯉꯣꯟꯗ ꯌꯥꯝꯅ ꯉꯛꯄ ꯊꯣꯛꯄꯒꯤ ꯋꯥꯔꯤꯅꯤ꯫ ꯑꯗꯣ ꯑꯁꯤꯁꯦ ꯃꯤꯁꯇꯦꯔꯤꯌꯁꯂꯤ ꯃꯥꯡꯈꯤꯕꯒꯤ ꯋꯥꯔꯤꯅꯤꯀꯣ, ꯑꯁꯤꯒꯤ ꯋꯥꯔꯤꯁꯦ꯫ ꯑꯗꯨꯗꯤ ꯋꯥꯔꯤꯁꯦ ꯍꯧꯖꯔꯛꯑꯒꯦ꯫ ꯑꯗꯨꯗꯤ ꯋꯥꯔꯤꯁꯦ ꯍꯧꯖꯔꯛꯑꯒꯦ꯫ ꯁꯤꯒꯤ ꯅꯨꯄꯤꯁꯦ, ꯃꯥꯡꯈ꯭ꯔꯤꯕ ꯅꯨꯄꯤꯁꯤꯒꯤ ꯃꯃꯤꯡꯁꯦ ꯕꯥꯔꯕꯔꯥ ꯕꯣꯂꯤꯛ ꯀꯧꯏ꯫ ꯃꯥꯁꯦ ꯆꯍꯤ 55 ꯁꯨꯔꯦ꯫ ꯃꯥꯅ ꯃꯥꯡꯈꯤꯕ ꯅꯨꯃꯤꯠ ꯑꯁꯤꯅ ꯖꯨꯂꯥꯏꯒꯤ ꯇꯥꯡ 18, 2007ꯗ ꯃꯥꯡꯗꯣꯏꯅꯤ ꯃꯥꯁꯦ꯫ ꯃꯥꯒꯤ ꯍꯁꯕꯦꯟ ꯀꯥꯔꯜ ꯍꯥꯏꯅ, ꯀꯥꯔꯜ ꯕꯣꯂꯤꯛꯀ ꯃꯕꯥꯅꯤꯅ ꯁꯤꯅ ꯃꯣꯟꯇꯥꯅꯥꯗ ꯂꯩꯕ꯫ ꯑꯗꯨꯒ ꯀꯥꯔꯜꯒꯤ ꯅꯦꯐ꯭ꯌꯨ ꯍꯥꯏꯇꯥꯔꯦꯅꯦꯀꯣ, ꯅꯦꯐ꯭ꯌꯨꯁꯤꯅ ꯀꯦꯂꯤꯐꯣꯔꯅꯤꯌꯥꯗꯒꯤ ꯃꯣꯏꯁꯦ ꯃꯣꯟꯇꯥꯅꯥꯗ ꯀꯣꯏ ꯂꯥꯛꯏ꯫ ꯑꯗꯨꯒ ꯍꯧꯖꯤꯛꯀꯤ ꯃꯣꯏꯅ ꯀꯩꯅꯣ ꯆꯠꯇꯣꯏꯕ ꯃꯐꯝꯁꯦ, ꯕꯦꯌꯔ ꯀ꯭ꯔꯤꯛ ꯑꯣꯚꯔ ꯇ꯭ꯔꯦꯜ ꯀꯧꯏ꯫ ꯑꯁꯤ ꯕꯤꯇꯔ, ꯃꯣꯏꯅ ꯍꯥꯏꯕꯗꯣ, ꯑꯁꯤ ꯀꯩꯅꯣ, ꯃꯣꯟꯇꯥꯅꯥꯒꯤ ꯃꯥꯎꯟꯇꯦꯟ, ꯃꯣꯟꯇꯥꯅꯥꯒꯤ ꯌꯥꯝꯅ ꯐꯥꯎꯕ ꯍꯥꯏꯀꯤꯡ ꯃꯐꯝ ꯑꯃ ꯑꯣꯏꯔ ꯃꯥꯜꯂꯦ, ꯍꯧꯖꯤꯛꯀꯤ ꯕꯦꯌꯔ ꯀ꯭ꯔꯤꯛ ꯑꯣꯚꯔꯂꯨꯛꯁꯦ꯫ ꯑꯗ ꯃꯣꯏꯁꯤꯅ ꯁꯤꯒꯤ ꯃꯐꯝꯁꯦ ꯌꯥꯝ ꯆꯠꯅꯤꯡꯉꯦ ꯈꯣꯠꯅꯤꯡꯉꯦ, ꯆꯠꯂꯨꯁꯤ ꯈꯣꯠꯂꯨꯁꯦꯅ ꯍꯥꯏꯕꯁꯤꯗ, ꯕꯥꯔꯕꯔꯥꯁꯤꯗꯤ ꯑꯩꯈꯣꯏꯒꯤ ꯁꯤꯖꯟ ꯀꯩꯅꯣꯅꯦꯕ, ꯃꯥꯗꯤ ꯍꯥꯏꯀꯔꯅꯦꯕ, ꯍꯥꯏꯗꯤ ꯆꯤꯡ ꯃꯥꯅ ꯌꯥꯝꯅ ꯀꯥꯕ, ꯆꯤꯡꯗ ꯁꯔꯚꯥꯏꯚ ꯇꯧꯕ ꯉꯝꯕ ꯈꯣꯠꯄ, ꯋꯤꯜꯗꯔꯅꯦꯁꯇ ꯑꯩꯈꯣꯏꯒꯤ ꯀꯩꯅꯣ ꯇꯧꯕ ꯉꯝꯕ, ꯀꯔꯥꯏꯗ ꯀꯃꯥꯏꯅ, ꯀꯔꯥꯏꯗ ꯆꯠꯂꯒ ꯀꯔꯥꯏꯗ ꯂꯝꯕꯤ ꯇꯥꯒꯅꯤ ꯈꯣꯠꯀꯅꯤ ꯀꯥꯏꯅꯒ ꯌꯥꯝ ꯇꯣꯏꯅ ꯇꯣꯏꯅ ꯍꯧꯖꯤꯛꯀꯤ ꯃꯐꯝ, ꯃꯥꯅ ꯍꯧꯖꯤꯛꯀꯤ ꯃꯥꯡꯗꯣꯔꯤꯕ ꯃꯐꯝꯁꯤꯁꯨ ꯃꯥꯅ ꯌꯥꯝꯅ ꯇꯣꯏꯅ ꯇꯣꯏꯅ ꯆꯠꯄ ꯃꯐꯝꯅꯤꯀꯣ꯫ ꯑꯗꯨꯝ ꯃꯥꯅ ꯑꯩꯈꯣꯏꯒꯤ ꯍꯞꯇꯥ ꯈꯨꯗꯤꯡꯒꯤ ꯃꯐꯝꯗꯨꯗ ꯑꯗꯨꯝ ꯆꯤꯡꯁꯦ ꯀꯥꯕꯤ ꯈꯣꯠꯄꯤ, ꯌꯥꯝꯅ ꯐꯤꯠ ꯑꯦꯟ ꯍꯦꯜꯗꯤ ꯅꯨꯄꯤꯅꯦꯕ꯫ ꯑꯗꯨꯒ ꯃꯥꯒꯤ ꯅꯨꯄꯥꯁꯤꯁꯨ ꯆꯠꯂꯝꯃꯦ, ꯆꯠꯂꯝꯕꯗ ꯃꯥꯒꯤ ꯅꯨꯄꯥꯁꯦ ꯀꯥꯔꯗꯤꯌꯦꯛ ꯑꯦꯔꯦꯁꯀꯣ, ꯍꯥꯔꯠ ꯑꯦꯇꯦꯛ ꯑꯃ ꯇꯧꯔꯨꯕꯗꯒꯤ ꯃꯥꯗꯤ ꯆꯤꯡꯗꯣ ꯀꯥꯈꯤꯗꯕꯗꯒꯤ ꯃꯊꯟꯇ, ꯕꯥꯔꯕꯔꯥꯁꯦ ꯃꯊꯟꯇ ꯑꯗꯨꯝ ꯀꯥꯏ ꯍꯥꯏ ꯍꯧꯖꯤꯛꯀꯤ ꯃꯐꯝꯁꯦ꯫ ꯑꯗꯨꯒ ꯃꯥꯁꯦ ꯀꯣꯝꯄꯥꯁ ꯑꯃꯒ ꯄꯥꯏꯔꯒ ꯑꯗꯨꯝ ꯑꯩꯈꯣꯏꯒꯤ ꯃꯥꯅ ꯆꯠꯂꯤꯁꯦ ꯀꯗꯥꯏ ꯆꯠꯇꯣꯏꯅꯣ, ꯅꯣꯔꯠ, ꯁꯥꯎꯠ, ꯏꯁ, ꯋꯦꯁ ꯀꯥꯏꯅꯒ ꯃꯥꯁꯨ ꯈꯪꯕ ꯉꯝꯕ ꯑꯗꯨꯒꯨꯝꯕ ꯅꯨꯄꯤ ꯑꯃꯅꯤ ꯃꯥꯁꯦ꯫ ꯑꯗ ꯍꯧꯖꯤꯛꯀꯤ ꯀꯥꯔꯜꯒꯤ ꯀꯖꯤꯟ ꯂꯥꯛꯇꯣꯏꯅꯤ꯫ ꯀꯖꯤꯟꯁꯤꯅ ꯗꯣꯅꯥ ꯀꯧꯕ ꯑꯃꯒ, ꯑꯗꯨꯒ ꯖꯤꯝ ꯀꯧꯕ ꯑꯃꯒ, ꯃꯣꯏꯁꯦ ꯂꯥꯛꯄꯁꯤꯗ ꯖꯤꯝꯒ ꯗꯣꯅꯥꯒꯁꯤꯅ ꯍꯧꯖꯤꯛꯀꯤ ꯕꯦꯌꯔ ꯀ꯭ꯔꯤꯛ ꯑꯣꯚꯔꯂꯨꯛꯁꯦ, ꯃꯣꯏꯁꯨ ꯍꯥꯏꯀꯤꯡ ꯇꯧꯕ ꯄꯥꯝꯕ, ꯑꯗꯨ ꯍꯧꯖꯤꯛꯀꯤ ꯃꯐꯝꯁꯤꯁꯨ ꯃꯃꯤꯡ ꯆꯠꯄꯒꯤ ꯌꯥꯝꯅ ꯌꯦꯡꯅꯤꯡꯉꯤ ꯈꯣꯠꯅꯤꯡꯉꯤ, ꯑꯝꯇ ꯆꯠꯃꯤꯟꯅꯁꯤ ꯈꯣꯠꯁꯦꯅ ꯍꯥꯏꯔꯦ꯫ ꯍꯥꯏꯕꯗꯒꯤ ꯀꯩꯅꯣꯁꯤꯅ, ꯕꯥꯔꯕꯔꯥꯁꯤꯅ, "ꯋꯥꯏ ꯅꯣꯠ? ꯑꯩ ꯄꯨꯕꯤꯒꯦ, ꯑꯩꯅ ꯑꯗꯨꯝ ꯆꯠꯄ ꯃꯐꯝꯅꯤ, ꯁꯤꯗ ꯑꯩ ꯑꯗꯨꯝ ꯄꯨꯕꯤꯒꯦ, ꯀꯩꯁꯨ ꯀꯥꯏꯗꯦꯅ" ꯃꯥꯅ ꯍꯥꯏꯔꯦ꯫ ꯑꯗꯨꯒ ꯃꯥꯏ ꯅꯨꯄꯥꯁꯤꯅ, "ꯐꯔꯦ, ꯅꯣꯏ ꯉꯩ ꯆꯠꯂꯨꯔꯣ, ꯑꯗꯨꯒ ꯅꯨꯡꯗꯥꯡ ꯅꯣꯏꯅ ꯍꯜꯂꯛꯄꯗ ꯑꯩꯅ ꯗꯤꯅꯔꯗꯣ ꯕꯥꯔꯕꯤꯀ꯭ꯌꯨ ꯇꯧꯕꯤꯔꯝꯃꯒꯦ ꯈꯣꯠꯂꯒꯦ" ꯀꯥꯏ ꯃꯣꯏꯁꯦ ꯍꯥꯏꯅꯔꯦ꯫ ꯍꯥꯏꯅꯔꯒ ꯉꯁꯥꯏꯒꯤ ꯖꯤꯝꯒ ꯀꯩꯅꯣꯒꯁꯨ, ꯗꯣꯅꯥꯒꯗꯨꯁꯨ ꯋꯥꯔꯦ, ꯇꯨꯝꯃ ꯆꯪꯉꯒꯦꯅ ꯃꯣꯏꯁꯦ ꯆꯪꯈ꯭ꯔꯦ꯫ ꯑꯗꯨꯒ ꯅꯣꯡꯉꯥꯜꯂꯒ ꯑꯌꯨꯛ ꯉꯟꯇꯥ ꯍꯧꯒꯠꯂꯒ, ꯋꯦꯅꯁꯗꯦ ꯅꯨꯃꯤꯠꯅꯤꯀꯣ, ꯃꯣꯏꯅ ꯍꯧꯖꯤꯛ ꯃꯥꯅ, ꯃꯣꯏ ꯆꯠꯇꯣꯏꯁꯦ ꯍꯧꯖꯤꯛ ꯖꯨꯂꯥꯏꯒꯤ ꯇꯥꯡ 18ꯁꯦ ꯋꯦꯅꯁꯗꯦꯅꯤ꯫ ꯑꯗ ꯍꯧꯒꯠꯂꯛꯄꯁꯤꯗ ꯗꯣꯅꯥꯗꯣ, ꯉꯁꯥꯏꯒꯤ ꯖꯤꯝꯒꯤ ꯅꯨꯄꯤꯁꯦ, ꯃꯥꯁꯦ ꯃꯀꯣꯛ ꯆꯤꯛꯑꯦꯅ, ꯃꯥꯏꯒ꯭ꯔꯦꯟ ꯇꯧꯔꯦꯅ, ꯃꯥꯗꯤ ꯆꯤꯡꯗꯣ ꯀꯥꯕ ꯉꯝꯃꯔꯣꯏꯅ ꯍꯥꯏꯕꯗꯒꯤ, ꯀꯩꯅꯣꯁꯤꯗ, ꯖꯤꯝꯁꯤꯅꯗꯤ ꯌꯥꯝ ꯆꯠꯅꯤꯡꯕ, ꯆꯠꯅꯤꯡꯕꯁꯤꯗ ꯕꯥꯔꯕꯔꯥꯁꯤꯅ, "ꯑꯁ, ꯀꯩꯁꯨ ꯀꯥꯏꯗꯦ, ꯖꯤꯝ, ꯑꯩꯈꯣꯏꯅꯤ ꯆꯠꯂꯨꯔꯁꯤ, ꯑꯩꯈꯣꯏꯅꯤ ꯁꯦꯟꯋꯤꯆ ꯀꯩ ꯀꯩꯅꯣ ꯈꯔ ꯄꯤꯛꯅꯤꯛ ꯑꯥꯗ ꯑꯣꯚꯔꯂꯨꯛꯇꯨꯗ ꯐꯝꯃꯒ ꯆꯥꯔꯨꯅꯕ ꯌꯣꯝꯃꯒꯦ, ꯑꯗꯨꯒ ꯑꯩ ꯄꯨꯕꯤꯔꯒꯦ ꯂꯥꯛꯑꯣꯅ" ꯍꯥꯏꯔꯒ ꯃꯣꯏ ꯑꯅꯤꯁꯦ ꯊꯣꯛꯂꯛꯑꯦ꯫ ꯊꯣꯛꯂꯛꯑꯒ ꯒꯥꯔꯤꯅ ꯊꯧꯔꯒ ꯂꯥꯛꯑꯦ꯫ ꯌꯧꯔꯒ ꯍꯧꯖꯤꯛꯀꯤ ꯃꯣꯏꯅ ꯈꯣꯡ ꯂꯝꯕꯤ ꯂꯩꯀꯣ, ꯇ꯭ꯔꯦꯜꯁꯦ, ꯇ꯭ꯔꯦꯜ, ꯑꯩꯈꯣꯏꯒꯤ ꯃꯐꯝꯁꯤꯗ ꯆꯪꯉꯛꯄꯁꯤꯗ ꯒꯥꯔꯤꯁꯦ ꯃꯣꯏ ꯀꯟꯁꯇ꯭ꯔꯛꯁꯟ ꯑꯃ ꯇꯧ ꯂꯩꯔꯝꯃꯦ꯫ ꯀꯟꯁꯇ꯭ꯔꯛꯁꯟ ꯇꯧ ꯂꯩꯔꯝꯕꯁꯤꯗ ꯃꯣꯏꯅ ꯀꯩꯅꯣ, ꯒꯥꯔꯤꯁꯦ ꯆꯪꯕ ꯌꯥꯗꯕꯗꯒꯤ ꯂꯥꯞꯇꯛꯅ ꯈꯥꯝꯃꯝꯃꯒ ꯃꯣꯏ ꯑꯅꯤꯁꯦ ꯃꯈꯣꯡꯅ ꯈꯔ ꯆꯠꯂꯒ ꯍꯧꯖꯤꯛꯀꯤ ꯀꯥꯐꯝꯁꯦ, ꯀꯥꯐꯝ ꯃꯣꯏꯒꯤ ꯍꯧꯖꯤꯛꯀꯤ ꯇ꯭ꯔꯦꯜꯁꯦ ꯁꯤꯁꯦ ꯌꯧꯔꯦ꯫ ꯌꯧꯔ ꯃꯕꯥꯅꯤꯁꯦ ꯀꯥꯔꯛꯑꯦ꯫ ꯀꯥꯔꯛꯑꯒ ꯂꯝꯕꯤꯗ ꯅꯨꯄꯥ ꯑꯅꯤ ꯑꯃꯁꯨ ꯃꯣꯏꯁꯦ ꯊꯦꯡꯅꯔꯒ ꯋꯥꯔꯤꯒ ꯁꯥꯗꯅ ꯃꯣꯏꯁꯨ ꯆꯠꯂꯨꯏꯅꯦ, ꯌꯥꯝ ꯐꯖꯩ ꯈꯣꯠꯂꯤ, ꯃꯣꯏꯁꯨ ꯑꯗꯨꯝ ꯍꯧꯖꯤꯛꯀꯤ ꯃꯐꯝꯗꯨꯗ ꯌꯥꯝꯅ ꯆꯠꯂꯤ ꯈꯣꯠꯂꯤ ꯀꯥꯏ ꯋꯥꯔꯤ ꯁꯥꯟꯅꯔꯒ ꯃꯣꯏ ꯑꯅꯤꯁꯦ ꯌꯧꯔꯛꯑꯦ꯫ ꯌꯧꯔꯛꯑꯒ ꯖꯤꯝꯁꯤꯗꯤ ꯍꯧꯖꯤꯛꯀꯤ ꯃꯇꯣꯟꯁꯦ ꯌꯧꯕꯁꯤꯗ ꯃꯥꯗꯤ ꯍꯦꯛꯇ ꯉꯥꯎꯈ꯭ꯔꯕ ꯐꯖꯕꯗ, ꯈꯨꯐꯖ ꯑꯃ ꯇꯧꯕꯖꯥꯠꯅꯤ ꯍꯧꯖꯤꯛꯀꯤ ꯕꯦꯔ ꯀ꯭ꯔꯤꯛ, ꯀꯩꯅꯣꯁꯦ, ꯑꯣꯚꯔꯂꯨꯛꯁꯦ꯫ ꯑꯗꯒꯤ ꯃꯥꯅ, "ꯂꯥꯛꯑꯣ, ꯑꯗꯨꯗꯤ ꯁꯤꯗ ꯑꯩꯈꯣꯏꯅꯤ ꯄꯤꯛꯅꯤꯛ ꯇꯧꯔꯁꯤ, ꯑꯗꯨꯒ ꯂꯟꯆ ꯆꯥꯕ ꯑꯣꯏꯅ ꯌꯦꯡꯉꯒ ꯅꯪꯁꯨ ꯚ꯭ꯌꯨꯁꯦ ꯌꯦꯡꯉꯣ, ꯐꯣꯇꯣ ꯅꯝꯃꯣ, ꯅꯪꯅ ꯅꯝꯅꯤꯡꯕ ꯈꯣꯠꯅꯤꯡꯕꯗꯣ" ꯀꯥꯏꯅ ꯇꯧꯔꯦ ꯃꯕꯥꯅꯤꯁꯦ꯫ ꯑꯗꯒꯤꯗꯤ ꯀꯩꯅꯣ ꯆꯥꯔꯦ, ꯁꯦꯟꯋꯤꯆ ꯑꯗꯨꯒ ꯂꯧꯊꯣꯛꯑ ꯆꯥꯗꯅ ꯈꯣꯠꯇꯅ ꯌꯦꯡꯉꯦ꯫ ꯌꯦꯡꯉꯒ ꯄꯨꯡ 11:30, ꯑꯌꯨꯛꯀꯤ 11:30 ꯇꯥꯔꯛꯄꯁꯤꯗ ꯅꯨꯡꯁꯥ ꯀꯟꯅ ꯌꯥꯛꯈꯠꯂꯛꯇ꯭ꯔꯤꯉꯩ, ꯀꯩꯅꯣ ꯇꯧ, ꯉꯁꯥꯏꯒꯤ ꯁꯥꯒꯠꯂꯛꯇ꯭ꯔꯤꯉꯩꯗꯣ, ꯑꯗꯩ ꯌꯨꯝꯗ ꯍꯜꯂꯁꯦꯅ ꯃꯕꯥꯅꯤꯁꯦ ꯀꯨꯝꯊꯔꯛꯑꯦ꯫ ꯀꯨꯝꯊꯔꯛꯑꯒ ꯕꯥꯔꯕꯔꯥꯁꯤꯅ ꯖꯤꯝꯒꯤ ꯃꯃꯥꯡꯗ ꯑꯩꯈꯣꯏꯒꯤ ꯐꯤꯠ 20, 25ꯃꯨꯛꯇꯪ ꯂꯥꯞꯅꯅꯤꯀꯣ꯫ ꯑꯗꯨ ꯃꯕꯥꯅꯤꯁꯦ ꯁꯨꯃꯥꯏꯅ ꯁꯨꯝ ꯀꯨꯝꯊꯔꯛꯄꯗꯨꯗ ꯃꯥꯅ ꯑꯃꯨꯛꯇꯪ ꯂꯥꯁ ꯑꯣꯏꯅ ꯍꯧꯖꯤꯛꯀꯤ ꯁꯤꯅꯔꯤꯗꯣ ꯑꯝꯇ ꯌꯦꯡꯍꯧꯒꯦꯅ ꯖꯤꯝꯁꯤꯅ ꯑꯣꯟꯊꯣꯛꯑꯒ ꯌꯦꯡꯉꯒ ꯁꯤꯅꯔꯤꯁꯦ ꯍꯥꯏꯐꯦꯠꯇꯪ ꯂꯥꯁ ꯑꯣꯏꯅ ꯌꯦꯡꯉꯒ ꯐꯣꯇꯣ ꯅꯝꯃꯒ ꯑꯣꯟꯊꯣꯔꯛꯄ꯫ ꯃꯥꯅ ꯌꯦꯡꯉꯤꯁꯦ ꯖꯁ 45 ꯁꯦꯀꯦꯟꯁ ꯃꯨꯛꯇꯪꯅꯦ ꯍꯥꯏꯌꯦ꯫ ꯃꯥꯅ ꯍꯥꯏꯅ ꯑꯣꯟꯊꯣꯛꯑꯒ ꯉꯥꯏꯍꯥꯛꯇꯪ, ꯃꯤꯅꯤꯠꯄꯨ ꯐꯥꯄꯣꯠꯇꯦꯀꯣ, ꯉꯥꯏꯍꯥꯛꯇꯪ ꯑꯩꯅ ꯐꯖꯩ ꯈꯣꯠꯂꯦꯅ ꯌꯦꯡꯉꯒ ꯑꯣꯟꯊꯣꯔꯛꯄꯁꯤꯗ ꯕꯥꯔꯕꯔꯥꯁꯦ ꯃꯥꯏ ꯃꯃꯥꯡꯗ ꯂꯩꯔꯝꯗ꯭ꯔꯦ, ꯎꯗ꯭ꯔꯦ ꯃꯥꯁꯦ꯫ ꯑꯗ ꯃꯥꯏ ꯋꯥꯈꯟꯗ ꯕꯥꯔꯕꯔꯥꯁꯦ ꯌꯥꯝ ꯊꯨꯅ ꯃꯈꯥꯗ ꯀꯨꯝꯊꯈꯤꯗ, ꯍꯣꯏ, ꯑꯗꯨꯕꯨꯗꯤ ꯃꯥꯅ ꯌꯥꯝ ꯇꯣꯏꯅ ꯆꯠꯄ ꯂꯝꯕꯤꯅꯤꯅ ꯑꯣꯏꯔꯝꯒꯅꯤꯅ ꯃꯥꯁꯨ, ꯍꯥꯏꯗꯤ, ꯃꯥꯒ ꯇꯥꯟꯅꯅꯕ ꯍꯥꯏꯅ ꯒꯨꯗꯨꯡ ꯒꯨꯗꯨꯡ ꯀꯨꯝꯊꯔꯛꯑꯦ꯫ ꯃꯥꯁꯨ ꯈꯔ ꯊꯨꯅ ꯀꯨꯝꯊꯔꯛꯄꯁꯤꯗ ꯕꯥꯔꯕꯔꯥꯁꯦ ꯁꯨꯝ ꯎꯔꯛꯇ꯭ꯔꯦ꯫ ꯍꯥꯏ, ꯃꯥꯅ ꯀꯩꯅꯣ ꯕꯥꯔꯕꯔꯥꯗꯨꯕꯨ ꯀꯗꯥꯏꯗ ꯆꯠꯈ꯭ꯔꯤꯖꯥꯠꯅꯣ ꯃꯥꯏꯗꯨꯕꯨ? ꯍꯥꯏꯗꯤ, ꯃꯥꯅ ꯀꯩꯒꯨꯝꯕ, ꯑꯩꯗꯤ ꯃꯥꯅ ꯑꯍꯥꯟꯕ ꯄꯣꯔꯛꯏꯅꯤ ꯁꯤ ꯃꯐꯝꯁꯦ ꯈꯪꯕꯁꯨ ꯅꯠꯇꯦ꯫ ꯃꯥꯅ ꯍꯥꯟꯅ ꯆꯠꯈꯠꯂꯝꯃꯒꯗꯤ ꯑꯩꯉꯣꯟꯗ ꯃꯥ ꯈꯤꯇꯪ ꯊꯨꯔꯝꯃꯒꯦ, ꯅꯠꯇ꯭ꯔꯒ ꯃꯥ ꯃꯄꯥꯟ ꯂꯤꯄꯥꯟ ꯊꯣꯛꯅꯤꯡꯉꯁꯨ ꯁ꯭ꯋꯥꯏꯗ ꯆꯪꯉꯝꯕ ꯌꯥꯏ, ꯈꯣꯠꯂꯝꯕ ꯌꯥꯏ, ꯑꯩꯉꯣꯟꯗ ꯍꯥꯏꯔꯝꯒꯅꯤ ꯁꯤꯅꯤ꯫ ꯑꯗꯨꯒ ꯃꯣꯏꯅ ꯍꯧꯖꯤꯛ ꯆꯠꯂꯤꯕ ꯈꯣꯡ ꯂꯝꯕꯤꯒꯤ ꯇ꯭ꯔꯦꯜꯁꯦ ꯅꯨꯡꯖꯦꯡ ꯃꯌꯥꯝ ꯂꯩ ꯍꯥꯏ꯫ ꯑꯗꯨꯅ ꯃꯤꯅ ꯆꯠꯄꯁꯦ ꯃꯈꯣꯟꯗꯣ ꯊꯣꯛꯑꯦ ꯍꯥꯏ꯫ ꯑꯗꯣ ꯃꯥꯗꯤ ꯃꯈꯣꯟꯁꯨ ꯑꯃꯠꯇ ꯃꯈꯣꯟꯁꯦ ꯑꯃꯠꯇ ꯇꯥꯗ꯭ꯔꯦ꯫ ꯑꯗꯨꯒ ꯃꯣꯏ ꯑꯗꯨꯗꯩꯗꯒꯤ ꯃꯥꯅ ꯍꯥꯏꯁꯦ, ꯀꯔꯤꯒꯨꯝꯕ ꯃꯥꯅ ꯖꯪꯒꯜ ꯃꯅꯨꯡꯗ ꯆꯪꯈ꯭ꯔꯒꯁꯨ, ꯃꯣꯏ ꯍꯧꯖꯤꯛꯀꯤ ꯇ꯭ꯔꯦꯜꯗꯒꯤ ꯃꯥꯅ ꯐꯔꯦ ꯊꯣꯛꯑꯦ ꯈꯜꯂꯣꯅꯦ, ꯆꯪꯈ꯭ꯔꯒꯁꯨ ꯉꯁꯥꯏꯒꯤ ꯀꯥꯂꯦꯟ ꯃꯇꯝꯅꯤꯅ ꯎꯅꯥ ꯋꯥꯅꯥ ꯑꯀꯪꯕ ꯃꯌꯥꯝ ꯂꯩꯕꯅꯤꯅ ꯃꯤ ꯑꯃꯅ ꯆꯪꯈꯤꯕꯒꯤ ꯃꯈꯣꯟꯁꯦ ꯇꯥꯒꯅꯤ ꯁꯤꯅꯤ꯫ ꯑꯗꯨꯁꯨ ꯃꯈꯣꯟꯁꯨ ꯑꯃꯠꯇ ꯇꯥꯗ꯭ꯔꯦ꯫ ꯑꯗꯒꯤ ꯃꯥꯁꯨ ꯀꯨꯝꯊꯔꯛꯑꯦ, ꯀꯨꯝꯊꯔꯛꯑꯦ, ꯍꯧꯖꯤꯛꯀꯤ ꯃꯣꯏꯒꯤ ꯈꯣꯡ ꯂꯝꯕꯤ, ꯃꯣꯏꯅ ꯉꯁꯥꯏ ꯀꯥꯐꯝꯗꯣ ꯑꯗꯨꯗꯣ ꯌꯧꯗꯣꯔꯦꯕ, ꯑꯍꯥꯟꯕꯒꯤ ꯂꯝꯕꯤꯗꯨꯗ꯫ ꯃꯥꯅ ꯀꯔꯤꯅꯣ ꯕꯥꯔꯕꯔꯥꯁꯤꯅ ꯀꯔꯤꯝꯐꯥꯎ ꯃꯈꯣꯟ ꯃꯋꯥ ꯊꯣꯛꯇꯈꯩ ꯀꯔꯝꯍꯥꯏꯅ ꯆꯠꯈ꯭ꯔꯤꯅꯣ? ꯃꯥ ꯈꯟ ꯈꯟꯅ ꯀꯨꯝꯊꯔꯛꯄꯁꯤꯗ ꯉꯁꯥꯏ ꯃꯣꯏ ꯀꯟꯁꯇ꯭ꯔꯛꯁꯟꯒꯤ ꯋꯥꯀꯔ ꯑꯅꯤ ꯑꯃ ꯂꯩꯔꯝꯃꯦ꯫ ꯂꯩꯔꯝꯕꯁꯤꯗ ꯃꯥꯅ ꯑꯁꯨꯃꯥꯏꯅ ꯅꯨꯄꯤ ꯑꯃ ꯀꯨꯝꯊꯔꯛꯄ ꯎꯕ꯭ꯔꯥ? ꯃꯁꯝ ꯇꯦꯟꯅ ꯀꯛꯄꯅꯤ, ꯔꯦꯗ ꯍꯦꯌꯔꯅꯤ, ꯎꯕ꯭ꯔꯥ ꯈꯣꯠꯄ꯭ꯔꯥ? ꯆꯍꯤ 50, 55ꯃꯨꯛꯀꯤ ꯀꯩꯅꯣꯅꯦ, ꯅꯨꯄꯤꯅꯤ, ꯎꯕ꯭ꯔꯥ ꯈꯣꯠꯄ꯭ꯔꯥ ꯍꯪꯕꯗ ꯃꯣꯏ ꯑꯅꯤꯅ ꯎꯗꯦꯅ ꯍꯥꯏ꯫ ꯑꯗ ꯃꯥ ꯑꯇꯣꯞꯄ ꯑꯩꯈꯣꯏ ꯃꯇꯨꯡꯗ ꯀꯅꯥ ꯀꯅꯥ, ꯑꯇꯣꯞꯄ ꯀꯅꯥ ꯀꯅꯥ ꯂꯥꯛꯄ ꯎꯏ? ꯃꯥꯅ, "ꯑꯣ, ꯅꯨꯄꯥ ꯑꯅꯤꯃꯗꯤ ꯀꯨꯝꯊꯕꯗꯤ ꯎꯏ, ꯑꯗꯨꯒ ꯕꯥꯔꯕꯔꯥꯗꯤ ꯎꯗꯦ" ꯁꯤꯅꯤ, ꯃꯣꯏꯁꯨ ꯉꯁꯥꯏ ꯀꯟꯁꯇ꯭ꯔꯛꯁꯟ ꯋꯥꯔꯀꯤꯡ ꯇꯧ ꯂꯩꯕꯗꯣ꯫ ꯑꯗꯩ ꯃꯥꯅ, ꯃꯥꯁꯦ ꯍꯥꯏꯐꯦꯠꯇꯪꯗꯤ ꯄꯥꯈꯠꯂꯦ, ꯄꯥꯈꯠꯂꯒ ꯑꯗꯨꯗꯤ ꯃꯥ ꯀꯥꯔꯗ ꯂꯩꯔꯝꯕ ꯌꯥꯏꯅ, ꯃꯣꯏ ꯀꯥꯔꯗꯣ ꯈꯤꯇꯪ ꯂꯥꯞꯄꯅꯤꯅ ꯃꯥꯁꯦ ꯀꯥꯔꯗ ꯆꯠꯂꯒ ꯌꯦꯡꯕꯗ ꯀꯥꯔꯗꯨꯗꯁꯨ ꯂꯩꯔꯝꯗ꯭ꯔꯦ ꯕꯥꯔꯕꯔꯥꯁꯦ꯫ ꯂꯩꯔꯝꯗꯕꯗꯩ ꯃꯥꯁꯦ ꯆꯦꯟꯈꯠꯂꯛꯑꯦ, ꯆꯦꯟꯈꯠꯂꯒ ꯉꯁꯥꯏ ꯀꯟꯁꯇ꯭ꯔꯛꯁꯟ ꯋꯥꯔꯀꯔ ꯑꯃꯗꯨꯗ ꯃꯥꯅ, "ꯅꯣꯏ ꯑꯝꯇꯪ ꯑꯩ ꯃꯇꯦꯡ ꯇꯧꯕꯤꯌꯨꯕ, ꯑꯩ ꯑꯁꯤꯒꯤ ꯂꯝꯕꯤꯁꯦ ꯑꯩ ꯅꯨꯡꯇꯤꯒꯤ ꯂꯥꯛꯄ ꯅꯠꯇꯦ, ꯑꯩꯗꯤ ꯍꯟꯗꯦ, ꯑꯩꯗꯤ ꯉꯁꯤ ꯑꯍꯥꯟꯕꯅꯤ, ꯑꯗꯨꯒ ꯑꯩꯒ ꯍꯦꯛ ꯆꯠꯃꯤꯟꯅꯕ ꯃꯥꯗꯤ ꯌꯥꯝ ꯇꯣꯏꯅ ꯆꯠꯄꯅꯤ, ꯃꯥꯗꯤ ꯁꯤꯒꯤ ꯃꯐꯝꯁꯦ ꯃꯥꯒꯤ ꯍꯥꯏꯀꯤꯡ ꯇꯧꯐꯝꯅꯦꯅ ꯍꯥꯏ ꯃꯥꯅꯁꯨ, ꯑꯗꯨꯒ ꯌꯥꯝ ꯇꯣꯏꯅꯁꯨ ꯆꯠꯄ ꯅꯨꯄꯤꯅꯤ, ꯑꯗꯣ ꯃꯥꯗꯣ ꯊꯤꯕ ꯐꯪꯗ꯭ꯔꯦ, ꯀꯥꯔꯗꯁꯨ ꯂꯩꯔꯝꯗ꯭ꯔꯦ, ꯑꯩꯅ ꯉꯁꯥꯏ ꯀꯨꯝꯊꯔꯛꯄꯗꯁꯨ ꯃꯥꯁꯦ ꯎꯗꯦ, ꯑꯗꯨꯒ ꯑꯩꯒꯤ ꯃꯥꯡꯗꯁꯨ ꯂꯩꯍꯧꯕꯅꯤ, ꯑꯩꯅ ꯃꯅꯤꯡ ꯑꯣꯟꯊꯣꯔꯛꯄꯗ ꯂꯩꯔꯝꯗꯕꯅꯤ, ꯑꯝꯇ ꯆꯠꯂꯒ ꯑꯝꯇ ꯌꯦꯡꯃꯤꯟꯅꯁꯦ, ꯅꯣꯏꯅ ꯁꯤꯗ ꯂꯩꯕꯅꯤꯅ ꯅꯣꯏꯅ ꯂꯝꯕꯤꯗꯣ ꯈꯪꯉꯝꯒꯅꯦꯅ" ꯃꯥꯅ ꯀꯟꯁꯇ꯭ꯔꯛꯁꯟꯒꯤ ꯅꯨꯄꯥ ꯑꯃꯁꯦ ꯐꯥꯔꯒ ꯄꯨꯔꯛꯑꯦ꯫ ꯄꯨꯔꯛꯑ ꯆꯦꯟꯈꯠꯂꯛꯑꯦ, ꯆꯦꯟꯈꯠꯂꯛꯑꯒ ꯃꯥꯁꯤꯅ ꯊꯤꯔꯦ, ꯀꯧꯔꯦ, "ꯕꯥꯔꯕꯔꯥ, ꯕꯥꯔꯕꯔꯥ" ꯍꯥꯏꯅ ꯃꯥꯅ ꯀꯧꯗꯅ ꯊꯤꯕꯁꯤꯗ ꯃꯈꯣꯟ ꯑꯃꯠꯇ ꯇꯥꯗ꯭ꯔꯦ, ꯔꯤꯄ꯭ꯂꯥꯏ ꯂꯥꯛꯇ꯭ꯔꯦ, ꯀꯔꯤꯝꯐꯥꯎ ꯇꯧꯔꯛꯇ꯭ꯔꯦ꯫ ꯑꯗꯩ ꯃꯥꯁꯦ ꯃꯤꯍꯨꯟꯁꯦ ꯄꯥꯈꯠꯂꯛꯑꯦ, ꯍꯥꯏꯗꯤ ꯁ꯭ꯋꯥꯏ ꯂꯥꯎꯈꯠꯂꯛꯑꯦꯅꯦ, ꯍꯥꯏꯗꯤ ꯀꯩꯗꯧꯔꯖꯥꯠꯅꯣ, ꯃꯈꯣꯟ ꯃꯋꯥ ꯑꯝꯇ ꯇꯥꯗꯅ ꯁꯨꯃꯥꯏꯅ ꯃꯥꯡꯈꯤꯕꯁꯤꯗ ꯃꯥꯁꯨ ꯉꯛꯑꯦ꯫ ꯑꯗꯨꯒ ꯃꯥꯅ ꯀꯟꯁꯇ꯭ꯔꯛꯁꯟ ꯅꯨꯄꯥꯁꯤ, "ꯅꯪ ꯁꯤꯗ ꯇꯪꯈꯥꯏꯁꯤꯗ ꯂꯩꯔꯝꯃꯣ, ꯑꯩ ꯀꯧꯔ ꯀꯧꯔꯒ ꯆꯦꯟꯈꯠꯂꯨꯒꯦ ꯃꯊꯛꯇꯣ, ꯑꯩꯈꯣꯏ ꯉꯁꯥꯏꯒꯤ ꯃꯇꯣꯟꯗꯨꯗ ꯌꯦꯡꯉꯨꯒꯦ, ꯃꯥ ꯀꯅꯥ ꯈꯪꯅꯤ, ꯁꯣꯝꯗꯒꯤ ꯖꯪꯒꯜꯗꯒꯤ ꯐꯥꯎꯖꯤꯜꯂꯒ ꯆꯪꯉꯝꯃꯁꯨ, ꯑꯗꯣ ꯑꯇꯣꯞꯄ ꯂꯝꯕꯤꯁꯤꯗꯒꯤ ꯐꯥꯎꯐꯝ ꯂꯩꯕ꯭ꯔꯥ ꯈꯣꯠꯄ꯭ꯔꯥꯅ" ꯍꯥꯏꯕꯁꯤꯗ ꯉꯁꯥꯏ ꯀꯟꯁꯇ꯭ꯔꯛꯁꯟ ꯅꯨꯄꯥꯁꯤꯅ, "ꯁꯤ ꯈꯛꯇꯅꯤ, ꯅꯣꯏ ꯁꯤꯒꯤ ꯇ꯭ꯔꯦꯜꯁꯦ ꯈꯛꯇꯅꯤ ꯁꯤꯗ ꯆꯠꯂꯤꯁꯦ, ꯅꯪ ꯑꯇꯣꯞꯄ ꯆꯠꯀꯦ ꯍꯥꯏꯔꯒꯅ ꯖꯪꯒꯜꯗꯨꯃ ꯄꯨꯔꯥ ꯐꯣꯔꯦꯁꯇꯨꯃ ꯀ꯭ꯔꯣꯁ ꯇꯧꯔꯒ ꯑꯇꯣꯞꯄ ꯃꯐꯝꯗꯒꯤ ꯆꯠꯄ ꯇꯥꯕꯅꯤ, ꯑꯗꯨꯗꯤ ꯑꯣꯏꯔꯝꯗꯧ ꯃꯥꯟꯗꯦ ꯃꯥꯅ ꯍꯥꯏ꯫ ꯃꯥꯅ ꯑꯗꯨꯗꯤ ꯑꯗꯨꯁꯨ ꯆꯠꯂꯝꯃꯣꯏ, ꯀꯩꯒꯤꯅꯣꯗ ꯑꯩꯗꯤ ꯃꯥꯅ ꯄꯨꯕꯤꯔꯛꯄꯅꯤꯅ ꯃꯥꯅ ꯀꯩꯁꯨ ꯑꯩ ꯂꯪꯊꯣꯛꯑꯝꯃꯒꯗꯤ ꯆꯠꯂꯝꯃꯣꯏ, ꯅꯪ ꯁꯤꯗ ꯂꯩꯔꯝꯃꯣ, ꯑꯩ ꯆꯤꯡꯗ ꯃꯊꯛ ꯀꯥꯈꯠꯂꯨꯈꯤꯒꯦ, ꯑꯗꯨꯒ ꯆꯦꯟꯈꯠꯂꯒ ꯑꯝꯇ ꯌꯦꯡꯉꯨꯒꯦ, ꯑꯗꯨ ꯑꯩ ꯀꯧꯒꯦ, ꯃꯥ ꯀꯗꯥꯏꯗꯒꯤꯅꯣ, ꯃꯦꯕꯤ ꯃꯥ ꯁ꯭ꯋꯥꯏꯗ ꯃꯄꯥꯟ ꯂꯤꯄꯥꯟ ꯊꯣꯛꯑꯝꯕ꯭ꯔꯥ, ꯊꯣꯛꯂꯛꯄ꯭ꯔꯥ ꯈꯣꯠꯄ꯭ꯔꯥ ꯌꯦꯡꯅꯕꯅ ꯍꯥꯏꯔꯒ ꯃꯥꯁꯤꯅ ꯀꯧꯔ ꯀꯧꯔꯒ, "ꯕꯥꯔꯕꯔꯥ, ꯕꯥꯔꯕꯔꯥ"ꯅ ꯀꯧꯔ ꯀꯧꯔ ꯃꯥꯁꯦ ꯃꯊꯛꯁꯤꯗ ꯆꯦꯟꯈꯠꯂꯦ꯫ ꯆꯦꯟꯈꯠꯂꯒ ꯆꯤꯡꯁꯤꯗ ꯃꯥꯅ ꯑꯃꯨꯛ ꯉꯁꯥꯏꯒꯤ ꯑꯣꯚꯔꯂꯨꯛꯁꯤꯗ ꯌꯧꯔꯀꯥꯟꯗ ꯃꯥꯅ ꯀꯧꯔ ꯀꯧꯔ ꯊꯤꯕꯁꯤꯗ ꯕꯥꯔꯕꯔꯥꯁꯦ ꯑꯝꯇ ꯔꯤꯄ꯭ꯂꯥꯏ ꯂꯥꯛꯇ꯭ꯔꯦ, ꯃꯥꯏ ꯃꯈꯣꯟ ꯃꯋꯥ ꯑꯝꯇ ꯇꯥꯈꯤꯗ꯭ꯔꯦ꯫ ꯑꯗꯒꯤ ꯃꯥꯁꯦ ꯀꯨꯝꯊꯔꯛꯑꯦ, ꯀꯨꯝꯊꯔꯛꯑ ꯆꯦꯟꯊꯔꯛꯑꯒ ꯃꯥꯁꯤꯅ ꯐꯣꯟꯗ ꯇꯧꯔꯒ ꯄꯨꯂꯤꯁꯁꯦ ꯃꯥꯅ ꯐꯣꯟ ꯇꯧꯔꯦ꯫ ꯐꯣꯟ ꯇꯧꯔꯒ ꯁꯨꯃꯥꯏꯅ ꯂꯥꯛꯃꯤꯟꯅꯕꯅꯦ ꯈꯣꯠꯄꯅꯦ, ꯃꯥꯁꯤ ꯊꯤꯕ ꯐꯪꯗ꯭ꯔꯦ ꯈꯣꯠꯇ꯭ꯔꯦꯅ ꯇꯧꯔꯒ ꯄꯨꯂꯤꯁ ꯁꯤꯁꯤꯡꯁꯨ ꯉꯥꯏꯍꯥꯛ ꯂꯩꯔꯒ ꯂꯥꯛꯑꯦ꯫ ꯉꯥꯏꯍꯥꯛ ꯂꯩꯔꯒ ꯂꯥꯛꯑꯒ ꯃꯣꯏꯅ ꯖꯤꯝꯁꯤꯗ ꯑꯃꯨꯛ, ꯖꯤꯝꯁꯤꯅ ꯉꯁꯥꯏꯒꯤ ꯃꯥꯒꯤ ꯕꯥꯔꯕꯔꯥꯒꯤ ꯅꯨꯄꯥ ꯀꯥꯔꯜꯁꯤꯗ ꯐꯣꯟ ꯇꯧꯔꯦ꯫ ꯀꯥꯔꯜꯁꯤꯗ ꯐꯣꯟ ꯇꯧꯔꯒ ꯁꯨꯃꯥꯏꯅ ꯕꯥꯔꯕꯔꯥꯗꯣ ꯊꯤꯕ ꯐꯪꯗ꯭ꯔꯦ ꯈꯣꯠꯇ꯭ꯔꯦ, ꯑꯩꯒ ꯆꯠꯃꯤꯟꯅꯔꯝꯕꯅꯦꯅ ꯃꯥꯅ ꯀꯞꯄꯒ ꯂꯥꯎꯔꯒ, ꯍꯥꯏꯗꯤ ꯄꯥꯈꯠꯅ ꯐꯣꯟ ꯇꯧꯔꯛꯄꯁꯤꯗ ꯀꯥꯔꯜꯁꯦ ꯉꯛꯑꯦꯕ꯫ ꯀꯃꯥꯏꯅ ꯃꯥ ꯃꯥꯡꯗꯣꯏꯅꯣ? ꯃꯥꯅ ꯑꯗꯨꯝ ꯆꯠꯄ ꯃꯐꯝꯅꯤ, ꯃꯥ ꯑꯦꯕ꯭ꯔꯤ ꯋꯤꯛ ꯆꯠꯂꯤꯅꯤ, ꯀꯔꯝꯍꯥꯏꯅ ꯃꯥꯡꯗꯣꯏꯅꯣ ꯃꯥꯕꯨ? ꯍꯥꯏꯗꯤ, "ꯐꯔꯦ, ꯑꯩ ꯂꯥꯛꯑꯒꯦꯅ" ꯉꯁꯥꯏꯒꯤ ꯀꯥꯔꯜꯁꯦ ꯂꯥꯛꯑꯦ꯫ ꯂꯥꯛꯑꯒ ꯀꯥꯔꯜꯁꯤꯒꯤ ꯋꯥꯈꯜꯁꯤꯗ ꯃꯥ ꯍꯥꯏꯁꯦ ꯕꯥꯔꯕꯔꯥꯁꯤꯅꯒ ꯂꯣꯠꯂꯒ ꯂꯩꯔꯝꯃꯒ, ꯍꯥꯏꯗꯤ ꯀꯅꯥꯅ ꯈꯪꯅꯤ, ꯖꯤꯝꯗꯨꯗ ꯐꯥꯒꯤ ꯇꯧꯏꯅꯤ ꯀꯥꯏ ꯇꯧꯗꯣꯔꯤꯕ ꯖꯥꯠꯂꯥ ꯀꯥꯏ ꯃꯥꯗꯤ ꯑꯗꯨꯝ ꯈꯜꯂꯦ ꯂꯝꯕꯤꯗꯨꯗ꯫ ꯃꯥꯁꯨ ꯑꯗꯨꯃꯥꯏꯅ ꯐꯥꯒꯤ ꯐꯔꯥꯡ ꯈꯔ ꯇꯧꯒꯟꯕ, ꯀꯩꯅꯣ ꯑꯣꯏꯕ ꯖꯥꯠꯅꯤ, ꯅꯨꯄꯤ ꯌꯥꯝꯅ, ꯌꯥꯝꯅ ꯖꯣꯂꯤ ꯑꯣꯏꯕ, ꯑꯩꯈꯣꯏꯒꯤ, ꯀꯩꯅꯣ ꯇꯧꯕ ꯅꯨꯄꯤ, ꯌꯥꯝ ꯍꯦꯄꯤ ꯑꯣꯏꯕ ꯅꯨꯄꯤꯅꯤꯅ ꯃꯥꯅ ꯃꯦꯕꯤ ꯑꯗꯨꯃꯥꯏꯅ ꯇꯧꯔꯛꯄꯁꯨ ꯌꯥꯏ ꯀꯥꯁꯦ ꯈꯜꯂ ꯈꯜꯂꯒ ꯂꯥꯛꯑꯦ꯫ ꯂꯥꯛꯑꯒ ꯃꯥꯅ ꯍꯧꯖꯤꯛꯀꯤ ꯃꯣꯏꯒꯤꯁꯨ ꯈꯣꯡ ꯂꯝꯕꯤ ꯆꯠꯐꯝ ꯇ꯭ꯔꯦꯜꯁꯤꯗ ꯌꯧꯔꯀꯥꯟꯁꯤꯗ ꯄꯨꯂꯤꯁ ꯂꯩꯔꯝꯃꯦ꯫ ꯑꯗꯒꯤ ꯃꯣꯏ ꯉꯁꯥꯏꯒꯤ ꯖꯤꯝꯗꯨꯁꯨ ꯃꯊꯥ ꯁꯥꯔ ꯄꯨꯂꯤꯁꯅ ꯀꯣꯏꯁꯟ ꯍꯪ ꯂꯩꯔꯝꯃꯦ꯫ ꯃꯥꯅ ꯌꯧꯔꯀꯥꯟꯁꯤꯗ ꯀꯔꯝꯍꯥꯏꯅ ꯇꯧꯔꯤꯅꯣ ꯈꯣꯠꯂꯤꯅꯣ ꯍꯪꯕꯗ ꯖꯤꯝꯁꯤꯅ ꯍꯥꯏꯔꯦ, "ꯑꯩꯒ ꯆꯠꯃꯤꯟꯅꯔꯝꯕꯅꯦ, ꯑꯩꯅ 45 ꯁꯦꯀꯦꯟꯃꯨꯛꯇꯪ ꯑꯣꯏꯔꯝꯒꯅꯤ ꯑꯩꯅ ꯑꯣꯟꯊꯣꯛꯑꯒ ꯂꯥꯁ ꯑꯣꯏꯅ ꯚ꯭ꯌꯨꯁꯦ ꯌꯦꯡꯉꯒ ꯃꯥꯏ ꯂꯩꯊꯣꯔꯛꯄꯗ ꯕꯥꯔꯕꯔꯥꯗꯣ ꯂꯩꯔꯝꯗꯦ, ꯑꯩꯉꯣꯟꯗꯒꯤꯗꯤ 20 ꯐꯤꯠꯃꯨꯛꯇꯅꯦ ꯃꯥꯅ ꯆꯠꯂꯤꯗꯣ, ꯑꯗꯨꯒ ꯑꯗꯨꯝ ꯂꯝ ꯊꯤꯕ ꯐꯪꯗ꯭ꯔꯦꯅ" ꯃꯥꯅ ꯑꯗꯨꯃꯥꯏꯅ ꯍꯥꯏꯔꯦ꯫ ꯍꯥꯏꯕꯗꯒꯤ ꯉꯁꯥꯏ ꯄꯨꯂꯤꯁꯁꯤꯡꯁꯤꯅ ꯃꯣꯏꯒꯤ ꯄꯨꯂꯤꯁꯀꯤ ꯍꯨꯏ ꯇꯧꯗꯅ, ꯁꯔꯆ ꯑꯦꯟ ꯔꯦꯁꯀ꯭ꯌꯨ ꯃꯌꯥꯝ ꯀꯧꯗꯅ ꯈꯣꯠꯇꯅ, ꯑꯗꯒꯤ ꯍꯦꯂꯤꯀꯣꯞꯇꯔ ꯀꯩꯀꯩ ꯇꯧꯔꯒ ꯃꯣꯏꯁꯦ ꯊꯤꯕ ꯍꯧꯔꯦ꯫ ꯊꯤꯕ ꯍꯧꯕꯁꯤꯗ ꯕꯥꯔꯕꯔꯥꯁꯦ ꯐꯪꯗ꯭ꯔꯦ꯫ ꯃꯣꯏꯅ ꯊꯤꯕꯁꯦ, ꯌꯥꯝꯅ ꯊꯤꯕꯁꯦ, ꯃꯣꯏꯅ ꯁꯤꯒꯤ ꯀꯩꯅꯣꯁꯤꯗ, ꯇ꯭ꯔꯦꯜꯁꯤꯗ ꯑꯃꯨꯛ ꯀꯥꯊꯣꯛ ꯀꯥꯁꯤꯟ ꯇꯧꯗꯅ, ꯀꯩꯅꯣ ꯇꯧꯔꯦ꯫ ꯑꯗꯨꯒ ꯂꯥꯁ ꯑꯣꯏꯅ ꯕꯥꯔꯕꯔꯥꯅ ꯃꯥ, ꯍꯥꯏꯗꯤ ꯀꯗꯥꯏꯗ ꯃꯥꯒꯤ ꯐꯤꯠ ꯀꯌꯥꯗꯅ ꯀꯌꯥꯕꯨ ꯂꯥꯞꯅꯩꯅꯣ ꯍꯥꯏꯅ ꯄꯨꯂꯤꯁꯅ ꯍꯪꯉꯦ꯫ ꯖꯤꯝꯅ ꯇꯥꯛꯄꯁꯤꯗ ꯍꯨꯏꯁꯦ ꯑꯅꯝꯕꯅ 99% ꯍꯨꯏꯁꯤꯅ ꯃꯥꯒꯤ ꯁꯦꯟꯁꯁꯦ ꯂꯣꯏꯅꯃꯛ, ꯃꯤꯁꯤꯡꯒꯤ ꯁꯦꯟꯁꯁꯦ ꯃꯣꯏ ꯂꯣꯏꯅꯃꯛ ꯍꯥꯏꯗꯤ ꯐꯪꯉꯦꯕ꯫ ꯍꯥꯏꯗꯤ ꯉꯥꯛꯇꯪ ꯁ꯭ꯋꯥꯏꯗ ꯃꯥꯡꯈ꯭ꯔꯒꯁꯨ ꯃꯤꯅꯤꯠ 1, 4, 5, ꯃꯥꯏꯜ ꯈꯔ ꯆꯠꯄꯒꯤꯗꯤ ꯃꯣꯏ ꯐꯪꯉꯦ꯫ ꯑꯗꯣ ꯃꯣꯏꯁꯦ ꯍꯨꯏꯁꯤꯡꯁꯦ ꯕꯥꯔꯕꯔꯥꯅ ꯂꯦꯞꯄꯝꯕ, ꯉꯁꯥꯏ ꯍꯥꯏꯗꯤ ꯃꯥꯅ ꯖꯤꯝꯁꯤꯅ ꯂꯥꯁ ꯑꯣꯏꯅ ꯎꯈꯤꯕ ꯃꯐꯝꯁꯤꯗ ꯃꯅꯝꯁꯦ ꯅꯝꯃꯒ ꯍꯨꯏꯁꯤꯡꯁꯦ ꯇꯨꯃꯤꯟꯅ ꯂꯦꯞꯄꯒ ꯂꯩꯔꯦꯕ꯫ ꯍꯥꯏꯕꯗꯤ ꯃꯥꯒꯤ ꯁꯦꯟꯇꯣ ꯑꯝꯇ ꯐꯪꯗꯕꯗꯣ, ꯀꯗꯥꯏꯗ ꯆꯠꯈ꯭ꯔꯤꯅꯣ? ꯃꯣꯏ ꯄꯨꯂꯤꯁꯁꯤꯡꯁꯤꯁꯨ ꯉꯥꯎꯔꯦꯅꯦ, ꯀꯔꯝ ꯍꯥꯏꯅ ꯍꯨꯏꯁꯤꯡꯁꯤꯅ, ꯃꯥꯒꯤ ꯍꯨꯏ ꯑꯅꯤ ꯑꯍꯨꯝꯁꯤꯅ ꯃꯥꯒꯤ ꯁꯦꯟ, ꯃꯥꯏ ꯃꯅꯝ ꯑꯃꯠꯇ ꯅꯝꯕ ꯉꯝꯗ꯭ꯔꯤꯁꯦ ꯀꯃꯥꯏꯅ ꯇꯧꯔꯤꯅꯣ? ꯃꯣꯏꯅ ꯈꯜꯂꯤꯁꯦ ꯀꯅꯥꯅꯣꯝꯒ ꯄꯥꯏꯔꯛꯑ ꯂꯥꯛꯑꯒ ꯕꯥꯔꯕꯔꯥꯁꯦ ꯁꯨꯝ ꯁꯨꯃꯥꯏꯅ ꯊꯥꯡꯀꯠꯂꯒ ꯄꯨꯔ ꯆꯠꯈ꯭ꯔꯕ꯭ꯔꯥ ꯁꯤꯅꯤ꯫ ꯀꯩꯒꯤꯅꯣ ꯍꯥꯏꯗ ꯍꯨꯏꯗꯨꯅ ꯍꯧꯖꯤꯛꯀꯤ ꯃꯐꯝꯗꯨꯗꯒꯤ ꯂꯦꯡꯕ ꯌꯥꯗ꯭ꯔꯦ, ꯃꯐꯝ ꯃꯅꯝ ꯅꯝꯃꯒ ꯑꯗꯨꯝ ꯂꯦꯞꯄ ꯂꯩꯔꯦ꯫ ꯍꯨꯏꯁꯤꯡꯗꯣ ꯈꯪꯗꯦ ꯀꯗꯥꯏꯗ ꯃꯥꯡꯉꯤꯅꯣ꯫ ꯀꯥꯔꯜꯁꯤꯅ ꯍꯥꯏꯔꯤꯁꯦ, ꯁꯨꯝ ꯀꯃꯥꯏꯅ ꯃꯥꯡꯗꯣꯏꯅꯣ? ꯁꯨꯡꯃꯥꯡ ꯃꯥꯡꯉꯣꯏ꯫ ꯃꯥꯒꯤ ꯅꯨꯄꯤꯁꯦ ꯁꯤꯒꯤ ꯃꯐꯝꯁꯦ ꯃꯥ ꯆꯥꯝ ꯆꯅꯤꯔꯛ ꯀꯥꯔꯕꯅꯤ꯫ ꯁꯤꯒꯤ ꯃꯐꯝꯁꯦ ꯃꯥ ꯁꯨꯡꯃꯥꯡ ꯃꯥꯡꯉꯣꯏ꯫ ꯀꯃꯥꯏꯅ ꯃꯥꯡꯗꯣꯏꯅꯣꯅ ꯃꯥꯁꯦ ꯕꯤꯂꯤꯐ ꯇꯧ ꯌꯥꯗ꯭ꯔꯦꯕ꯫ ꯍꯥꯏꯗꯤ ꯁꯤꯒꯤ ꯃꯐꯝꯁꯤꯗ ꯕꯥꯔꯕꯔꯥꯁꯤꯅ ꯁꯦꯀꯦꯟ 45ꯁꯤꯗ ꯁꯨꯃꯥꯏꯅ ꯖꯤꯝꯅ ꯑꯣꯟꯊꯣꯔꯛꯄꯗ ꯂꯩꯔꯝꯃꯒ ꯃꯥꯡꯈꯤꯕꯁꯦ ꯑꯩ ꯁꯨꯡꯊꯥ ꯊꯥꯖꯗꯦꯅ ꯃꯣꯏꯁꯦ ꯇꯧꯔꯦ꯫ ꯑꯗꯣ ꯑꯍꯥꯟꯕꯗ ꯁꯤꯁꯦ ꯃꯣꯏꯒꯤ ꯅꯦꯁꯅꯦꯜ ꯐꯣꯔꯦꯁ, ꯃꯣꯏꯒꯤ ꯄꯥꯔꯛꯀꯤ ꯃꯅꯨꯡꯗ ꯂꯥꯛꯄꯅꯤꯅ ꯍꯥꯟꯅ ꯃꯣꯏꯒꯤꯗꯨꯒꯤ ꯄꯥꯔꯛꯀꯤ ꯃꯤꯁꯤꯡꯗꯨꯒ ꯊꯤꯔꯦ꯫ ꯑꯗꯒꯤꯗꯤ ꯑꯃꯨꯛ ꯐꯪꯉꯛꯇꯕꯗꯒꯤ ꯃꯣꯏꯅ ꯑꯇꯣꯞꯄ ꯄꯨꯂꯤꯁ ꯅꯨꯡꯂꯤꯁ, ꯑꯗꯒꯤ ꯄꯨꯂꯤꯁ, ꯑꯗꯒꯤ ꯍꯨꯏ ꯅꯨꯡ ꯀꯔꯤ ꯀꯔꯥ ꯇꯧꯔꯒ ꯚꯣꯂꯨꯟꯇꯤꯌꯔ ꯇꯧꯕ ꯃꯣꯏ ꯃꯤ ꯃꯌꯥꯝꯁꯦ ꯇꯧꯔꯒ ꯊꯤꯕꯗꯁꯨ ꯑꯃꯨꯛ ꯐꯪꯗ꯭ꯔꯦ꯫ ꯐꯪꯗꯕꯗꯒꯤ ꯍꯥꯟꯅ ꯃꯣꯏꯅ ꯀꯣꯏꯁꯟ ꯍꯪꯗꯣꯏꯁꯦ, ꯖꯤꯝꯁꯦ ꯍꯥꯟꯅ ꯁꯁꯄꯦꯛ ꯇꯧꯔꯦ ꯃꯣꯏꯅ꯫ ꯍꯥꯏꯗꯤ ꯖꯤꯝꯁꯤꯅ ꯀꯔꯤꯒꯨꯝꯕ ꯃꯥꯅ ꯅꯨꯄꯤꯁꯤꯗ ꯃꯉꯣꯟꯗ ꯐꯠꯇꯕ ꯍꯧꯗꯤ ꯃꯥꯅ ꯊꯣꯛꯍꯟꯕ ꯇꯧꯔꯤꯕ꯭ꯔꯥ ꯈꯣꯠꯂꯤꯕ꯭ꯔꯥ ꯍꯥꯏꯅ ꯁꯁꯄꯦꯛ ꯇꯧꯔꯒ ꯖꯤꯝꯁꯦ ꯄꯣꯔꯛꯑꯦ꯫ ꯄꯣꯔꯛꯑꯒ ꯃꯣꯏꯅ ꯀꯣꯏꯁꯟꯅꯤꯡ ꯇꯧꯕꯁꯤꯗ ꯖꯤꯝꯁꯤꯅ ꯍꯥꯏꯁꯦ, "ꯑꯩꯗꯤ ꯁꯤꯒꯤ ꯃꯐꯝꯁꯤꯗ ꯑꯍꯥꯟꯕꯅꯦ ꯂꯥꯛꯄ, ꯑꯩ ꯑꯇꯣꯞꯄ ꯑꯩ ꯀꯩꯝ ꯂꯝꯕꯤ ꯈꯪꯗꯦ, ꯃꯥꯅ ꯄꯨꯕꯤꯕ ꯅꯠꯇꯅ ꯑꯗꯨ ꯇꯧꯕꯅ ꯑꯩ ꯃꯥꯒ ꯆꯠꯃꯤꯟꯅꯩ, ꯑꯩ ꯁꯦꯡꯅ ꯍꯥꯏꯁꯤꯅꯦ, 45, ꯃꯥꯅ ꯍꯥꯏꯁꯦ, ꯑꯩ ꯁꯦꯀꯦꯟ 45ꯗꯅ 47ꯃꯨꯛꯇꯪ ꯑꯣꯏꯔꯝꯒꯅꯤꯅ ꯌꯦꯡꯉꯤꯗꯣ, ꯑꯣꯟꯊꯣꯛꯄꯗ ꯂꯩꯔꯝꯗꯕꯅꯦꯅ" ꯍꯥꯏꯔꯒ ꯃꯥꯒꯤ ꯑꯟꯁꯔꯁꯤꯁꯨ ꯑꯗꯨꯝ ꯀꯟꯁꯤꯁꯇꯦꯟ ꯑꯣꯏꯅ ꯑꯗꯨꯝ ꯈꯨꯝꯃꯦ, ꯃꯥꯏꯗꯣ ꯁꯨꯡꯆꯦꯟ ꯆꯦꯟꯖ ꯇꯧꯗꯦ꯫ ꯑꯗꯒꯤ ꯃꯥꯁꯦ ꯄꯣꯂꯤꯒ꯭ꯔꯥꯐ, ꯃꯥꯅꯁꯨ ꯃꯁꯥꯅ, "ꯑꯩ ꯅꯣꯏ ꯄꯥꯝꯃꯒꯁꯨ ꯑꯩ ꯄꯣꯂꯤꯒ꯭ꯔꯥꯐ ꯇꯧꯔꯒ", ꯍꯥꯏꯕꯗꯤ ꯃꯆꯤꯟ ꯊꯤ ꯊꯤꯗꯦꯅ ꯃꯣꯏꯅ ꯃꯁꯤꯟꯗ ꯌꯦꯡꯅꯕꯗꯣ, ꯑꯗꯨꯗꯨꯅ ꯄꯣꯂꯤꯒ꯭ꯔꯥꯐ ꯇꯧꯔꯒ ꯌꯦꯡꯉꯣ ꯈꯣꯠꯂꯣꯅ ꯇꯧꯔꯒ ꯃꯥꯁꯦ ꯄꯣꯂꯤꯒ꯭ꯔꯥꯐ ꯇꯧꯕꯗꯁꯨ ꯃꯥ ꯑꯗꯨꯝ ꯄꯥꯁ ꯇꯧꯔꯦ ꯄꯣꯂꯤꯒ꯭ꯔꯥꯐꯁꯦ꯫ ꯍꯥꯏꯗꯤ ꯃꯥꯗꯤ ꯁꯨꯝ ꯉꯁꯥꯏꯒꯤ ꯑꯟꯁꯔꯗꯣ ꯁꯦꯡꯅ ꯑꯗꯨꯝ ꯃꯥꯁꯦ ꯍꯥꯏ ꯂꯩꯔꯦꯕ꯫ ꯑꯗꯣ ꯃꯥꯒꯤ ꯅꯨꯄꯥ ꯀꯥꯔꯜꯁꯤꯗꯗꯤ ꯉꯛꯏꯁꯦ, ꯑꯩꯒꯤ ꯅꯨꯄꯤꯁꯤꯕꯨ ꯀꯃꯥꯏꯅꯅꯣꯅ ꯃꯥꯁꯦ ꯁꯨꯡꯌꯥ ꯌꯥꯅꯤꯡꯗ꯭ꯔꯦ꯫ ꯌꯥꯅꯤꯡꯗꯕꯗꯒꯤ ꯃꯣꯏ ꯄꯨꯂꯤꯁꯁꯤꯡꯁꯤꯅ 5000 US dollar ꯂꯥꯎꯊꯣꯛꯑꯒ ꯇꯤꯞ ꯅꯨꯡ ꯃꯥꯒꯤ ꯀꯗꯥꯏꯗ ꯂꯩꯒꯦ ꯈꯣꯠꯀꯦ ꯍꯥꯏꯕ ꯈꯪꯕꯒꯤ ꯀꯅꯥꯒꯨꯝꯕ ꯑꯃꯅ ꯈꯪꯉꯒꯗꯤ ꯑꯝꯇ ꯍꯥꯏꯕꯤꯔꯛꯑꯣ ꯈꯣꯠꯂꯣꯅ ꯃꯥꯅ, ꯃꯣꯏ ꯃꯌꯥꯝꯁꯤꯅ ꯂꯥꯎꯊꯣꯛꯑꯦ ꯈꯕꯔꯗ, ꯑꯗꯩ ꯄꯥꯎꯗ, ꯅ꯭ꯌꯨꯁꯇ, ꯑꯥꯎꯠꯂꯦꯠ ꯀꯩꯗ ꯂꯣꯏꯅꯃꯛ ꯃꯥꯏ ꯐ꯭ꯂꯥꯏꯌꯔ ꯅꯨꯡꯉꯥꯏ ꯃꯥꯏ ꯃꯇꯥꯡꯗ ꯀꯩꯅꯣ ꯂꯥꯎꯊꯣꯛꯑꯦ꯫ ꯂꯥꯎꯊꯣꯛꯄꯁꯤꯗ ꯍꯣꯏ ꯇꯤꯞ ꯂꯥꯛꯑꯦ, ꯑꯗꯨꯝ ꯂꯥꯛꯑꯦ, ꯂꯥꯛꯑꯒꯁꯨ ꯕꯥꯔꯕꯔꯥꯗꯣ ꯀꯗꯥꯏꯗ ꯆꯠꯈ꯭ꯔꯤꯅꯣ ꯍꯥꯏꯕꯒꯤ ꯀꯩꯅꯣꯁꯤꯗꯤ ꯑꯃꯠꯇ ꯐꯪꯗ꯭ꯔꯦ꯫ ꯀꯗꯥꯏꯗ ꯂꯩꯒꯦ ꯃꯥꯁꯦ, ꯀꯗꯥꯏꯗ ꯃꯥꯒꯤ, ꯃꯣꯏꯅ ꯍꯥꯏꯁꯦ ꯐꯪꯗ꯭ꯔꯒꯁꯨ ꯃꯥꯒꯤ ꯃꯄꯣꯠ ꯃꯆꯦꯠ ꯑꯃꯗ, ꯃꯐꯤ ꯃꯆꯦꯠ ꯑꯃꯇ ꯑꯣꯏꯔꯁꯨ ꯐꯪꯅꯕ ꯊꯤꯕꯁꯤꯗ ꯍꯧꯖꯤꯛꯀꯤ ꯇꯤꯞ ꯃꯌꯥꯝꯁꯤꯗ ꯑꯃꯠꯇ ꯐꯪꯗ꯭ꯔꯦꯕ꯫ ꯃꯣꯏꯅ ꯐꯣꯔꯦꯁꯁꯤꯁꯨ, ꯍꯧꯖꯤꯛꯀꯤ ꯅꯦꯁꯅꯦꯜ ꯃꯣꯏ ꯐꯣꯔꯦꯁꯁꯤꯁꯨ ꯍꯦꯛꯇ ꯃꯌꯥꯝꯁꯤꯅ ꯑꯗꯨꯝ ꯍꯞꯇꯥ 2ꯁꯦ ꯀꯣꯏꯊꯤ ꯊꯤꯕꯗꯒꯤ, ꯍꯞꯇꯥ 2ꯁꯦ ꯐꯪꯉꯛꯇꯕꯗꯒꯤ ꯃꯣꯏꯁꯤꯁꯨ ꯉꯁꯥꯏꯒꯤ ꯊꯤꯕ ꯍꯨꯝꯕꯒꯤ ꯃꯣꯏ ꯉꯁꯥꯏꯒꯤ ꯁꯔꯆ ꯑꯦꯟ ꯔꯦꯁꯀ꯭ꯌꯨꯗꯣ ꯇꯣꯛꯑꯣꯅ ꯀꯩ ꯊꯤꯐꯝ ꯂꯩꯔꯛꯇ꯭ꯔꯦꯕ꯫ ꯇꯣꯛꯑꯣꯅ ꯇꯧꯔꯛꯄꯗꯒꯤ ꯃꯣꯏꯅ ꯊꯤꯕꯁꯦ ꯇꯣꯛꯑꯒꯁꯨ ꯃꯣꯏꯅ ꯃꯥꯒꯤ ꯀꯦꯁꯁꯤꯗꯤ ꯑꯗꯨꯝ ꯑꯣꯄꯟ ꯇꯧꯔꯒ ꯊꯝꯅꯤ꯫ ꯍꯥꯏꯗꯤ ꯑꯦꯅꯤ ꯅ꯭ꯌꯨ ꯂꯤꯗꯁ ꯂꯥꯛꯄꯗ ꯃꯥꯒꯤ ꯃꯇꯥꯡꯗ ꯀꯩꯅꯣ ꯇꯤꯞꯁ ꯐꯪꯕꯗ ꯃꯣꯏꯒꯤ ꯉꯁꯥꯏꯒꯤ ꯀꯩꯅꯣꯗꯣ ꯑꯗꯨꯝ ꯏꯟꯚꯦꯁꯇꯤꯒꯦꯁꯟꯗꯣ ꯑꯃꯨꯛ ꯍꯧꯒꯅꯤ ꯈꯣꯠꯀꯅꯤꯅ ꯑꯗꯨꯝ ꯄꯨꯂꯤꯁꯅ ꯇꯧꯔꯦ꯫ ꯑꯗꯣ ꯉꯁꯥꯏꯒꯤ ꯃꯣꯏꯅ ꯑꯃꯨꯛ ꯈꯜꯂꯤꯁꯤꯅ ꯉꯁꯥꯏ ꯃꯥꯅ ꯂꯝꯕꯤꯗ ꯊꯦꯡꯅꯕ ꯅꯨꯄꯥ ꯑꯅꯤꯗꯨꯅ ꯃꯥꯁꯤꯅ ꯑꯃꯨꯛ ꯃꯥꯁꯦ ꯀꯤꯗꯅꯦꯞ ꯇꯧꯈ꯭ꯔꯕ꯭ꯔꯥ ꯈꯣꯠꯈ꯭ꯔꯕ꯭ꯔꯥ ꯍꯥꯏꯅ ꯍꯧꯖꯤꯛꯀꯤ ꯅꯨꯄꯥꯁꯤꯒꯤ ꯃꯇꯥꯡꯗ ꯖꯤꯝꯗ ꯍꯪꯉꯦ꯫ ꯖꯤꯝꯅ ꯄꯤꯕ ꯉꯝꯕ ꯈꯔꯈꯛ ꯍꯥꯏꯗꯤ ꯀꯩꯅꯣ ꯄꯤꯔꯦ꯫ ꯅꯨꯄꯥ ꯑꯃꯗꯨꯅ ꯀꯩꯅꯣꯅꯤ, ꯃꯨꯏ, ꯑꯃꯅ ꯅꯨꯄꯥ ꯑꯃꯗꯨꯅ ꯋꯥꯏꯠꯅꯤ, ꯑꯃꯗꯨꯅ ꯕ꯭ꯂꯦꯛꯅꯤ꯫ ꯑꯗꯨ ꯃꯣꯏ ꯑꯅꯤꯗꯣ ꯁꯥꯟꯅꯩ ꯈꯣꯠꯂꯦ꯫ ꯑꯗꯨ ꯑꯣꯏꯁꯨ ꯐꯖꯅ ꯉꯥꯏꯍꯥꯛꯇꯪꯈꯛ ꯎꯅꯔꯒ ꯋꯥꯔꯤ ꯁꯥꯟꯅꯕꯅꯤꯅ ꯐꯖꯅ ꯗꯤꯁꯀ꯭ꯔꯤꯞꯁꯟꯗꯣ ꯃꯣꯏꯁꯨ ꯄꯤꯕꯗꯣ ꯉꯝꯗꯕꯗꯒꯤ ꯉꯁꯥꯏ ꯀꯟꯁꯇ꯭ꯔꯛꯁꯟ ꯋꯥꯀꯔ ꯑꯅꯤꯗꯣ ꯑꯃꯨꯛ ꯍꯪꯉꯦ꯫ ꯀꯟꯁꯇ꯭ꯔꯛꯁꯟ ꯋꯥꯀꯔ ꯑꯅꯤꯗꯨꯁꯨ ꯑꯩꯗꯤ ꯃꯣꯏꯗꯣ ꯂꯥꯞꯅ ꯂꯥꯛꯄꯅꯤꯅ ꯈꯪꯗꯦ, ꯑꯗꯨꯒ ꯃꯣꯏ ꯑꯅꯤꯈꯛ ꯎꯏ, ꯃꯥꯏ ꯃꯇꯨꯡꯗ ꯅꯨꯄꯤ ꯅꯨꯄꯥ ꯂꯥꯛꯄꯗꯤ ꯑꯝꯇ ꯀꯅꯥꯝꯕꯨ ꯎꯗꯦ ꯈꯣꯠꯇꯦꯅ ꯍꯥꯏꯕꯗꯒꯤ ꯉꯁꯥꯏꯒꯤ ꯃꯣꯏꯅ ꯅꯨꯄꯥ ꯑꯅꯤꯗꯨꯁꯨ ꯑꯝꯇ ꯀꯅꯥ ꯀꯅꯥ ꯈꯪꯉꯗꯤꯅ ꯃꯣꯏꯅ ꯐ꯭ꯂꯥꯏꯌꯔꯁ ꯃꯌꯥꯝ ꯀꯩꯀꯩ, ꯑꯗꯒꯤ ꯍꯧꯖꯤꯛꯀꯤ ꯅꯨꯄꯥ ꯑꯅꯤꯗꯨꯗꯁꯨ ꯅꯣꯏꯅ ꯈꯪꯉꯒꯗꯤ ꯑꯩꯈꯣꯏꯗ ꯀꯟꯇꯦꯛ ꯇꯧꯔꯛꯑꯣ ꯈꯣꯠꯂꯣꯅ ꯃꯣꯏꯅ ꯄꯥꯎ, ꯃꯣꯏꯅ ꯈꯕꯔꯗ ꯍꯥꯞꯄꯁꯦ ꯀꯅꯥꯝꯕꯨ ꯅꯨꯄꯥ ꯑꯅꯤꯗꯣ ꯂꯥꯛꯇ꯭ꯔꯦ ꯍꯥꯏꯌꯦ꯫ ꯑꯗꯨꯒ ꯅꯨꯄꯥ ꯑꯅꯤꯗꯨꯁꯨ ꯑꯥꯏꯗꯦꯟꯇꯤꯐꯥꯏ ꯇꯧꯕ ꯉꯝꯗꯦ ꯍꯥꯏ ꯍꯧꯖꯤꯛ ꯐꯥꯎꯕ, ꯀꯅꯥꯅꯣꯅ ꯀꯅꯥꯝ ꯍꯥꯏꯗꯤ ꯂꯥꯛꯇ꯭ꯔꯕꯅꯤꯅ꯫ ꯑꯗꯨꯗꯒꯤ ꯀꯥꯔꯜꯁꯤꯅ ꯃꯥꯅ ꯁꯤꯗꯤ ꯃꯥꯏ ꯅꯨꯄꯤꯗꯣ ꯁꯨꯃꯥꯏꯅ ꯃꯥꯡꯕꯁꯦ ꯑꯩ ꯁꯨꯡꯊꯥ ꯊꯥꯖꯗꯦ, ꯌꯥꯅꯤꯡꯗꯦ ꯈꯣꯠꯇꯦꯅ ꯃꯥꯁꯦ ꯁꯥꯎꯔꯒ ꯃꯥꯅ 10,000 US dollar ꯑꯃꯨꯛ ꯂꯥꯎꯊꯣꯛꯑꯦ꯫ ꯃꯥꯅ ꯍꯥꯏꯗꯤ ꯄꯨꯂꯤꯁꯀꯤ ꯐꯥꯏꯚꯇꯨꯃꯅꯦ, ꯃꯥꯅ 10,000 ꯑꯃꯅꯦ ꯂꯥꯎꯊꯣꯛꯑꯒ ꯃꯥꯏ ꯅꯨꯄꯤꯁꯤꯒꯤ ꯃꯇꯥꯡꯗ ꯈꯪꯉꯗꯤ ꯈꯣꯠꯂꯗꯤ ꯔꯤꯋꯥꯔꯗ ꯄꯤꯅꯤ ꯈꯣꯠꯀꯅꯤꯅ꯫ ꯑꯗꯨꯐꯧ ꯃꯣꯏ ꯐꯪꯗ꯭ꯔꯦ꯫ ꯐꯪꯗ꯭ꯔꯒ ꯃꯣꯏꯅ ꯊꯤꯑꯣꯔꯤ ꯍꯥꯏꯔꯤꯁꯦ, ꯕꯥꯔꯕꯔꯥꯁꯦ ꯑꯩꯈꯣꯏꯒꯤ ꯃꯁꯥ ꯃꯊꯟꯇ ꯃꯥꯡꯖꯔꯒ ꯃꯥꯅ ꯅ꯭ꯌꯨ ꯃꯥꯏ ꯑꯥꯏꯗꯦꯟꯇꯤꯇꯤ ꯀꯣ, ꯑꯗꯨꯒꯨꯝꯕ ꯄꯥꯝꯕꯗꯒꯤ ꯃꯥꯅ ꯀꯅꯥ ꯈꯪꯅꯤ ꯃꯥ ꯑꯗꯨꯗ ꯃꯥꯡꯈꯤꯕ꯭ꯔꯥ ꯍꯥꯏꯁꯤꯅ ꯍꯥꯏ꯫ ꯑꯗꯣ ꯃꯥꯏ ꯀꯥꯔꯜꯅ ꯍꯥꯏꯁꯦ ꯁꯨꯡꯑꯣꯏ ꯑꯣꯏꯔꯣꯏ, ꯃꯥꯒ ꯃꯥꯏ ꯅꯨꯄꯤꯒ ꯚꯦꯀꯦꯁꯟ ꯁꯤ ꯂꯣꯏꯔꯒ ꯃꯦꯛꯁꯤꯀꯣ ꯔꯤꯚꯔ, ꯃꯣꯏꯒꯤ ꯃꯦꯛꯁꯤꯀꯣꯗ ꯚꯦꯀꯦꯁꯟꯒꯤ ꯄ꯭ꯂꯥꯟ ꯂꯩꯔꯤꯕꯅꯤ꯫ ꯑꯗꯒꯤ ꯃꯥꯅ ꯃꯥꯒꯤ ꯄꯩꯁꯥ, ꯃꯥꯏ ꯋꯥꯂꯦꯠ, ꯐꯣꯟ ꯀꯩꯀꯩ ꯂꯣꯏꯅꯃꯛ, ꯃꯥꯏ ꯋꯥꯂꯦꯠ, ꯃꯥꯏ ꯄꯩꯁꯥ ꯅꯨꯡꯁꯥ, ꯐꯣꯟ ꯂꯣꯏꯅ ꯌꯨꯝꯗ ꯊꯝꯃꯝꯃꯤꯅꯤ꯫ ꯀꯔꯝ ꯍꯥꯏꯅ ꯃꯤꯗꯨꯅ ꯀꯩꯝꯐꯧ ꯄꯩꯁꯥ ꯅꯨꯡꯁꯥ ꯀꯩꯝꯐꯧ ꯄꯥꯏꯗꯅ ꯍꯦꯛꯇ ꯃꯥꯡꯕ ꯌꯥꯗꯦꯅ ꯃꯥꯏ ꯅꯨꯄꯥꯗꯨꯅ ꯑꯗꯨꯒꯤ ꯊꯤꯑꯣꯔꯤꯗꯣ ꯌꯥꯅꯤꯡꯗꯦ ꯄꯨꯂꯤꯁꯅꯁꯨ꯫ ꯑꯗꯒꯤ ꯃꯣꯏꯅ ꯍꯥꯏꯁꯦ ꯃꯣꯏꯒꯤ ꯁꯥꯒꯨꯝꯕ, ꯁꯑꯣꯝꯒꯨꯝꯕ, ꯑꯩꯈꯣꯏ ꯃꯥꯎꯟꯇꯦꯟ ꯂꯥꯌꯟꯁꯅ ꯂꯥꯛꯑꯒ ꯃꯥꯁꯦ ꯆꯤꯡꯉ ꯄꯨꯕ ꯌꯥꯏꯌꯦꯅ ꯍꯥꯏꯕꯒꯤ ꯑꯃꯨꯛ ꯊꯤꯔꯦ꯫ ꯑꯗꯣ ꯉꯁꯥꯏꯒꯤ ꯁꯥ ꯂꯥꯛꯑꯝꯕꯒꯤ, ꯑꯗꯒꯤ ꯃꯣꯏꯒꯤ ꯁ꯭ꯇ꯭ꯔꯒꯜ ꯇꯧꯕꯒꯤ ꯈꯣꯠꯄꯒꯤ ꯃꯥꯔꯛ ꯅꯨꯡ, ꯗ꯭ꯔꯦꯛ ꯃꯥꯔꯛ ꯅꯠꯇ꯭ꯔꯒ ꯆꯤꯛꯄꯒꯤ ꯈꯣꯠꯄꯒꯤ ꯀꯔꯤꯝꯐꯧ ꯑꯗꯨꯒꯨꯝꯕꯒꯤꯁꯨ ꯀꯔꯤꯝꯐꯧ ꯑꯃꯨꯛ ꯂꯩꯔꯝꯗ꯭ꯔꯦ꯫ ꯊꯥ 1, 2, 3 ꯁꯨꯖꯜꯂꯛꯑꯦ, ꯆꯍꯤ ꯁꯨꯖꯜꯂꯛꯑꯦ꯫ ꯑꯗꯨꯗꯒꯤ ꯃꯣꯏꯅ ꯍꯥꯏ, ꯈꯔ ꯑꯃꯅ ꯍꯥꯏꯒꯗꯤ ꯃꯣꯏ ꯀꯩꯅꯣꯁꯤꯗ, ꯅꯦꯁꯅꯦꯜ ꯐꯣꯔꯦꯁꯠꯁꯤꯗ, ꯑꯩꯅ ꯃꯃꯥꯡꯒꯤ ꯋꯥꯔꯤꯗꯁꯨ ꯍꯟꯖꯤꯟ ꯍꯟꯖꯤꯟ ꯑꯗꯨꯝ ꯍꯥꯏ, ꯁꯨꯃꯥꯏꯅ ꯑꯩꯈꯣꯏꯒꯤ something, there is a mysterious creature ꯑꯃ ꯂꯩꯕ ꯃꯥꯜꯂꯤ꯫ ꯑꯗꯨꯅ ꯃꯤꯁꯤꯡꯁꯦ ꯃꯐꯝ ꯃꯔꯥꯡ ꯈꯪꯗꯅ ꯍꯦꯛꯇ ꯑꯩꯈꯣꯏꯒꯤ ꯐꯥꯔꯒ ꯄꯨꯈ꯭ꯔꯒ, ꯑꯩꯈꯣꯏ ꯍꯨꯏ ꯑꯣꯏꯅ, ꯍꯨꯏꯅ ꯗꯣꯛꯇꯔ ꯃꯣꯏꯒꯤ, ꯀꯩꯅꯣ, ꯄꯨꯂꯤꯁꯀꯤ ꯍꯨꯏꯅ ꯍꯥꯏꯗꯤ ꯑꯃꯨꯛ ꯐꯥꯎꯕ ꯉꯝꯗꯕ ꯁꯦꯟꯠ ꯍꯥꯏꯇꯥꯔꯦꯀꯣ, ꯑꯗꯨꯒꯨꯝꯕ ꯁꯥꯅꯤꯅ ꯉꯁꯥꯏꯒꯤ ꯕꯥꯔꯕꯔꯥꯗꯣ ꯑꯗꯨꯝ ꯄꯨꯂꯞ ꯆꯤꯛꯑꯒ ꯐꯥꯒ ꯄꯨꯈꯤꯕꯒꯤ ꯑꯣꯏꯔꯝꯒꯅꯤ ꯃꯥꯒꯤ ꯁꯦꯟꯠ ꯐꯪꯗ꯭ꯔꯤꯗꯣꯅ ꯍꯥꯏ꯫ ꯑꯗꯨ ꯑꯣꯏꯔꯒꯁꯨ ꯃꯣꯏꯒꯤ ꯁꯤꯒꯤ ꯅꯦꯁꯅꯦꯜ ꯐꯣꯔꯦꯁꯠꯇ ꯂꯩꯔꯤꯕ ꯃꯤꯁꯤꯡꯗꯨꯅ, ꯃꯣꯏ ꯑꯣꯊꯣꯔꯤꯇꯤꯅ ꯍꯥꯏꯁꯦ, ꯑꯗꯨꯒꯨꯝꯕ ꯁꯨꯡꯂꯩ ꯂꯩꯇꯦ, ꯑꯃꯨꯛꯐꯥꯎ ꯇꯥꯗ꯭ꯔꯤ ꯈꯣꯠꯇ꯭ꯔꯤ, ꯁꯤꯅ ꯑꯍꯥꯟꯕꯅꯤ꯫ ꯁꯨꯃꯥꯏꯅ ꯃꯣꯟꯇꯥꯅꯥꯒꯤ ꯍꯧꯖꯤꯛꯀꯤ ꯕꯤꯌꯔ ꯀ꯭ꯔꯤꯛ ꯑꯣꯚꯔꯂꯨꯛꯁꯤꯗ ꯃꯤ ꯃꯥꯡꯈ꯭ꯔꯤꯁꯦ, ꯑꯗꯨꯁꯨ ꯌꯥꯝ ꯊꯤꯅ ꯌꯥꯝꯅ ꯃꯤꯁꯇꯤꯔꯤꯌꯁ ꯑꯣꯏꯕ ꯁꯔꯀꯝꯁ꯭ꯇꯦꯟꯁꯇ ꯃꯥꯡꯈ꯭ꯔꯤꯁꯦꯅ꯫ ꯑꯗꯒꯤ ꯃꯥꯒꯤ ꯀꯔꯤꯝꯐꯥꯎ, ꯍꯥꯏꯕꯗꯤ ꯈꯣꯡꯎꯞ ꯑꯃꯠꯇꯁꯨ ꯇꯥꯔꯝꯕ, ꯃꯐꯤ ꯃꯆꯦꯠ ꯑꯃꯠꯇꯁꯨ ꯂꯩꯔꯝꯕ ꯈꯣꯠꯄ, ꯑꯗꯒꯤꯗꯤ ꯄꯨꯂꯤꯁ ꯃꯌꯥꯝ, ꯍꯥꯏꯗꯤ ꯄꯨꯂꯤꯁ ꯃꯌꯥꯝꯗꯅ ꯃꯤ ꯃꯌꯥꯝ, ꯃꯣꯏ ꯄ꯭ꯔꯣꯐꯦꯁꯅꯦꯜ ꯍꯥꯏꯀꯔꯁ ꯃꯌꯥꯝ, ꯃꯥꯏ ꯍꯥꯏꯀꯤꯡ ꯆꯠꯃꯤꯟꯅꯕꯒꯤ ꯃꯥꯒꯤ ꯂꯩꯀꯥꯏꯒꯤ ꯑꯗꯥꯏꯒꯤ ꯃꯤꯁꯤꯡ, ꯃꯤ 100-200ꯃꯨꯛꯇꯨꯅ ꯊꯤꯕꯁꯤꯗ ꯐꯪꯗ꯭ꯔꯕꯅꯤ ꯃꯥꯁꯦ꯫ ꯃꯥꯒꯤ ꯍꯨꯏꯅꯁꯨ ꯃꯅꯝꯗꯣ, ꯃꯥꯒꯤ ꯃꯅꯝꯕꯨꯛ, ꯁꯦꯟꯇꯨꯕꯨꯛ ꯉꯝꯗꯗꯅ ꯌꯥꯝꯅ ꯃꯤꯁꯇꯤꯔꯤꯌꯁ ꯑꯣꯏꯕ ꯁꯔꯀꯝꯁ꯭ꯇꯦꯟꯁ ꯃꯥꯁꯦ ꯃꯥꯡꯈꯤꯕꯗꯒꯤ ꯃꯥꯒꯤ ꯍꯧꯖꯤꯛꯀꯤ ꯚꯦꯅꯤꯁꯤꯡ ꯏꯟꯇꯨ ꯊꯤꯟ ꯑꯦꯌꯔ ꯍꯥꯏꯕ꯭ꯔꯥ, ꯑꯗꯨꯒꯤ ꯃꯥꯒꯤ ꯂꯥꯏꯔꯤꯛ ꯑꯃ, ꯅꯣꯚꯦꯜ ꯑꯃ ꯐꯣꯡꯈꯤ ꯍꯧꯖꯤꯛꯀꯤ ꯀꯩꯅꯣꯁꯤꯅ, ꯃꯥꯒꯤ ꯅꯨꯄꯥꯁꯤꯅ꯫ ꯑꯗꯣ ꯃꯌꯥꯝꯁꯤꯅ ꯍꯥꯏꯁꯦ ꯃꯥꯒꯤ ꯅꯨꯄꯥꯗꯨꯅ ꯈꯪꯉꯝꯒꯅꯤ, ꯑꯗꯣ ꯃꯣꯏꯅ ꯃꯉꯣꯟꯗ ꯈꯪꯖꯅꯗ꯭ꯔꯤꯅꯦ ꯀꯥꯏꯅ ꯃꯤꯁꯦ ꯂꯩꯗꯅ, ꯍꯥꯏꯗꯤ ꯃꯔꯥꯟ ꯁꯤꯕꯒꯤ ꯈꯣꯠꯄꯒꯤ꯫ ꯑꯗꯣ ꯀꯥꯔꯜꯗꯨꯗꯤ ꯑꯗꯨꯝ ꯃꯥꯅ ꯍꯥꯏꯁꯦ ꯃꯥꯅ ꯄꯩꯁꯥ ꯑꯣꯐꯔ ꯇꯧꯔꯕꯅꯤ, ꯁꯤꯐꯥꯎꯗ ꯀꯅꯥꯝꯐꯥꯎꯅ ꯃꯥꯁꯦ ꯀꯗꯥꯏ ꯆꯠꯈ꯭ꯔꯕꯅꯣ ꯈꯪꯉꯝꯗ꯭ꯔꯦ ꯈꯣꯠꯇ꯭ꯔꯦ꯫ ꯃꯥꯁꯦ ꯑꯗꯨꯝ ꯑꯣꯊꯣꯔꯤꯇꯤꯒ ꯑꯗꯨꯝ ꯏꯟ ꯇꯆ ꯂꯩꯔꯒ ꯃꯥꯒꯤ ꯑꯞꯗꯦꯠ ꯐꯪꯕ꯭ꯔꯥ, ꯑꯩꯈꯣꯏꯒꯤ ꯉꯁꯥꯏꯒꯤ ꯀꯩꯅꯣꯗ ꯃꯥꯁꯦ ꯍꯧꯖꯤꯛꯀꯤ ꯀꯩꯅꯣꯁꯤꯗ ꯃꯣꯟꯇꯥꯅꯥꯒꯤ ꯆꯤꯡꯒꯤ ꯑꯁꯤꯒꯤꯗ ꯄꯥꯎꯁꯤꯗ ꯑꯗꯨꯝ ꯔꯦꯗꯤꯑꯣꯗ ꯅꯞꯄꯒ ꯄꯨꯂꯤꯁꯁꯤꯡꯅ, ꯃꯣꯏꯁꯤꯗꯗꯤ ꯄꯨꯂꯤꯁꯀꯤ ꯔꯦꯗꯤꯑꯣ ꯄꯥꯎ ꯋꯥꯔꯤ ꯁꯥꯟꯅꯕꯁꯦ ꯑꯩꯈꯣꯏꯒꯤ ꯔꯦꯗꯤꯑꯣ ꯑꯃ ꯂꯩꯔꯒꯗꯤ ꯑꯗꯨꯝ ꯇꯥꯕ ꯌꯥꯏ ꯈꯣꯠꯂꯤ꯫ ꯑꯗꯨꯒꯨꯝꯕꯗ ꯃꯥꯁꯦ ꯇꯥꯔꯒ ꯕꯣꯗꯤ ꯐꯪꯉꯦ ꯍꯥꯏꯕ꯭ꯔꯥ, ꯃꯤ ꯐꯪꯉꯦ ꯍꯥꯏꯕ꯭ꯔꯥ, ꯑꯗꯨꯒꯨꯝꯕꯁꯦ ꯑꯗꯨꯝ ꯉꯥꯎꯆꯠꯅꯕꯩ ꯇꯥꯏꯞꯇ ꯑꯗꯨꯝ ꯇꯥꯔꯒ ꯃꯥꯁꯦ ꯑꯗꯨꯒ ꯍꯧꯖꯤꯛ ꯐꯥꯎꯕ ꯑꯗꯨꯝ ꯂꯩ ꯍꯥꯏ꯫ ꯑꯗꯨꯒ ꯉꯁꯥꯏꯒꯤ ꯖꯤꯝꯗꯨꯁꯨ ꯃꯥꯁꯨ ꯍꯟꯖꯟ ꯍꯟꯖꯟꯅ ꯃꯥꯒꯤ ꯀꯩꯅꯣꯗ ꯏꯟꯇꯔꯚ꯭ꯌꯨ ꯂꯧꯗꯅ ꯏꯟꯇꯔꯣꯒꯦꯁꯟ ꯇꯧꯋꯦ ꯃꯥꯁꯦ꯫ ꯑꯗꯨ ꯑꯣꯏꯔꯒꯁꯨ ꯁꯦꯝ ꯃꯥꯁꯨ ꯈꯪꯗꯦ ꯈꯣꯠꯇꯦꯅ꯫ ꯑꯗꯣ ꯃꯥꯁꯨ ꯃꯥꯅ ꯆꯠꯅꯤꯡꯃꯟꯗꯅ ꯅꯨꯃꯤꯠꯇꯨꯗ ꯑꯌꯨꯛꯇꯨꯗ ꯆꯠꯂꯨꯕꯗ ꯃꯥꯡꯈꯤꯕꯅꯤ ꯈꯣꯠꯈꯤꯕꯅꯤꯅ ꯃꯊꯟꯇ ꯕ꯭ꯂꯦꯝ ꯇꯧꯖꯔꯒ ꯂꯩ ꯍꯥꯏ ꯃꯥꯁꯦ꯫ ꯑꯗꯨꯒ ꯍꯧꯖꯤꯛꯁꯨ ꯑꯗꯨꯝ ꯃꯥꯅ ꯄꯨꯂꯤꯁꯇ ꯑꯗꯨꯝ ꯆꯍꯤ ꯈꯨꯗꯤꯡꯒꯤ ꯃꯥꯒꯤ ꯑꯦꯅꯤꯚꯔꯁꯔꯤ ꯂꯥꯛꯄꯗ, ꯃꯥꯡꯈꯤꯕꯒꯤ ꯑꯦꯅꯤꯚꯔꯁꯔꯤꯁꯤꯗ ꯑꯗꯨꯝ ꯃꯥ ꯐꯣꯟ ꯇꯧꯔꯒ ꯃꯥꯅ ꯁꯤꯒꯤ ꯗꯤꯇꯦꯜ ꯐꯪꯕ꯭ꯔꯥ ꯈꯣꯠꯄ꯭ꯔꯥ ꯑꯗꯨ ꯇꯧꯕ꯭ꯔꯥ ꯍꯥꯏꯅ ꯑꯗꯨꯝ ꯍꯪꯉꯒ ꯑꯗꯨꯝ ꯂꯩ ꯍꯥꯏ꯫ ꯑꯗꯣ ꯃꯥ ꯃꯌꯥꯝꯅ, ꯄꯨꯂꯤꯁꯅꯕꯨꯗꯤ ꯖꯤꯝꯗꯣ ꯏꯅꯣꯁꯦꯟ ꯑꯣꯏ ꯈꯪꯉꯤ, ꯑꯗꯨ ꯑꯣꯏꯔꯒꯁꯨ ꯃꯌꯥꯝꯅ ꯃꯉꯣꯟꯗ ꯍꯥꯏꯗꯤ ꯆꯤꯡꯅꯕꯗꯣ, ꯃꯥꯅ ꯀꯩꯅꯣꯝ ꯇꯧꯔꯝꯃꯅꯤ ꯈꯣꯠꯂꯅꯤ ꯀꯥꯏꯅ ꯍꯥꯏꯕꯒꯤ, ꯑꯗꯨꯒꯤ ꯃꯥ ꯅꯨꯡꯉꯥꯏꯇꯦ ꯈꯣꯠꯇꯦ ꯀꯥꯏꯅ ꯃꯥꯒꯤ ꯏꯟꯇꯔꯚ꯭ꯌꯨꯗꯨꯒꯁꯨ ꯌꯥꯎꯏ, ꯅꯨꯄꯥ ꯖꯤꯝꯗꯨꯒꯤ ꯏꯟꯇꯔꯚ꯭ꯌꯨꯗꯨꯁꯨ ꯌꯥꯎꯏ꯫ ꯃꯥꯁꯤ ꯍꯧꯖꯤꯛ ꯐꯥꯎꯕ, ꯑꯗꯣ ꯍꯧꯖꯤꯛ ꯐꯥꯎꯕ ꯈꯪꯗ꯭ꯔꯤ ꯀꯔꯝꯍꯥꯏꯅ ꯃꯥꯡꯈ꯭ꯔꯤꯅꯣ, ꯀꯅꯥꯅ ꯄꯨꯔ ꯆꯠꯈ꯭ꯔꯤꯅꯣ꯫ ꯀꯅꯥꯅꯣꯝꯅ ꯍꯥꯏꯔꯤꯁꯦ ꯆꯤꯡꯗꯨꯗꯒꯤ ꯄꯥꯏꯔꯒ ꯃꯁꯥ ꯄꯥꯟꯕ ꯑꯄꯥꯏꯕ ꯑꯃꯅ ꯂꯥꯛꯑꯒ ꯃꯥꯗꯣ ꯐꯥꯈꯤꯕ꯭ꯔꯥ, ꯅꯠꯇ꯭ꯔꯒ ꯑꯦꯂꯤꯌꯟꯅ ꯉꯥꯏꯍꯥꯛꯇꯪ ꯑꯩꯈꯣꯏꯒꯤ ꯃꯥꯅ ꯖꯤꯝꯗꯨꯅ ꯂꯩꯊꯣꯛꯈꯤꯕ ꯃꯔꯛꯇꯨꯗ ꯑꯩꯈꯣꯏꯒꯤ ꯑꯦꯂꯤꯌꯟꯅ ꯐꯥꯔꯤꯔꯥ? ꯑꯗꯨꯃꯥꯏꯅ ꯃꯌꯥꯝꯗꯣ ꯊꯤꯑꯣꯔꯤ ꯑꯣꯏꯅ ꯇꯧꯔꯒ ꯂꯩꯔꯒ ꯍꯧꯖꯤꯛꯇꯣ ꯃꯥꯗꯣ ꯃꯤꯁꯤꯡ 411 ꯍꯥꯏꯅ ꯅꯨꯄꯥ ꯑꯃ ꯗꯦꯕꯤꯗ ꯄꯣꯂꯥꯏꯇꯁ ꯀꯧꯕ ꯑꯃ ꯂꯩꯕꯅꯤ, ꯏꯟꯚꯦꯁꯇꯤꯒꯦꯇꯔ ꯑꯃ, ꯃꯥꯒꯤ ꯋꯥꯔꯤꯗ ꯌꯥꯎꯔꯒ ꯂꯩ꯫ ꯑꯗꯨ ꯃꯌꯥꯝꯅ USꯀꯤ ꯅꯦꯁꯅꯦꯜ ꯐꯣꯔꯦꯁ ꯃꯅꯨꯡꯗ ꯃꯥꯡꯈꯤꯕꯒꯤ ꯋꯥꯔꯤ ꯍꯦꯟꯅ ꯄꯥꯅꯤꯡꯉꯒꯗꯤ ꯍꯧꯖꯤꯛꯀꯤ ꯗꯦꯕꯤꯗ ꯄꯣꯂꯥꯏꯇꯁꯀꯤ 411 ꯍꯥꯏꯅ ꯑꯃ ꯂꯩꯕꯅꯤ, ꯌꯨꯇ꯭ꯌꯨꯕꯇꯁꯨ ꯌꯥꯎꯔꯝꯗꯧ ꯃꯥꯜꯂꯦ꯫ ꯑꯗꯨ ꯃꯌꯥꯝ ꯆꯦꯛ ꯑꯥꯎꯠ ꯇꯧꯕꯤꯌꯨ꯫ ꯌꯥꯝ ꯅꯨꯡꯉꯥꯏ ꯅꯨꯡꯉꯥꯏꯕ, ꯑꯀꯤ ꯑꯀꯤꯕ, ꯍꯥꯏꯕꯗꯤ ꯈꯪꯍꯧꯗꯅ ꯃꯥꯡꯈꯤꯕꯒꯤ ꯌꯥꯝ ꯌꯥꯎꯕꯅꯤ꯫ ꯑꯗꯒꯤ ꯃꯤꯁꯇꯔ ꯕꯣꯂꯟ, ꯃꯤꯁꯇꯔ ꯕꯣꯂꯟꯒꯤꯁꯤꯁꯨ ꯃꯥꯒꯤꯗꯁꯨ ꯌꯥꯝ ꯌꯥꯎꯕꯅꯤ, ꯃꯤꯁꯤꯡ 411 ꯍꯥꯏꯅ꯫ ꯌꯥꯝ ꯅꯨꯡꯉꯥꯏꯕꯅꯤ ꯃꯌꯥꯝ꯫ ꯑꯗꯨꯁꯤꯡꯗꯣ ꯍꯦꯟꯅ ꯇꯥꯅꯤꯡꯉꯒꯗꯤ ꯃꯣꯏꯒꯤꯗꯨꯗ ꯃꯣꯏ ꯍꯦꯟꯅ ꯃꯌꯦꯛ ꯁꯦꯡꯅꯁꯨ ꯌꯥꯎꯕꯅꯤ꯫ ꯑꯗꯨꯒ ꯃꯌꯥꯝꯁꯨ ꯑꯇꯣꯞꯄ ꯑꯗꯨꯒꯨꯝꯕ ꯃꯤꯁꯇꯤꯔꯤꯌꯁ ꯁꯔꯀꯝꯁ꯭ꯇꯦꯟꯁꯇ ꯑꯉꯥꯡ ꯃꯥꯡꯈ꯭ꯔꯒ ꯐꯪꯕ, ꯑꯗꯨꯒꯨꯝꯕꯁꯨ ꯃꯌꯥꯝ ꯌꯥꯎꯋꯤꯀꯣ꯫ ꯑꯩꯗꯤ ꯌꯥꯝ ꯅꯨꯡꯉꯥꯏ꯫ ꯑꯩꯗꯤ ꯃꯣꯏꯒꯤ ꯑꯗꯨꯅ, ꯑꯗꯨꯒꯨꯝꯕꯗꯨꯅ ꯍꯦꯟꯅ ꯑꯗꯨꯝ ꯇꯥꯔꯒ ꯇꯨꯝꯕ ꯄꯥꯕ ꯌꯥꯝ ꯇꯧꯋꯤ꯫ ꯑꯗꯨꯗꯤ ꯋꯥꯔꯤꯁꯦ ꯁꯤꯗ ꯂꯣꯏꯁꯤꯟꯖꯔꯒꯦ꯫ ꯃꯌꯥꯝ ꯑꯩꯒꯤ ꯆꯦꯅꯦꯜꯒꯤ ꯋꯥꯔꯤ, ꯑꯩꯒꯤ ꯐꯣꯔꯃꯦꯠꯁꯦ, ꯑꯩꯒꯤ ꯋꯥꯔꯤ ꯂꯤꯕꯒꯤ ꯐꯣꯔꯃꯦꯠꯁꯦ, ꯁ꯭ꯇꯥꯏꯜꯁꯦ ꯃꯌꯥꯝꯅ ꯅꯨꯡꯉꯥꯏꯔꯒꯗꯤ, ꯄꯥꯝꯃꯒꯗꯤ ꯃꯌꯥꯝꯅ ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯗꯨꯒ keep supporting me and thank you everyone for 20K subscriber. ꯑꯗꯨ ꯃꯊꯪꯒꯤ ꯋꯥꯔꯤꯗ ꯑꯃꯨꯛ ꯊꯦꯡꯅꯔꯁꯤꯀꯣ ꯃꯌꯥꯝ꯫ ꯕꯥꯏ꯫